ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯕꯕꯤꯅꯥ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯀꯥꯂꯦꯟ ꯊꯥ ꯂꯣꯏꯈ꯭ꯔꯗꯨꯅ ꯅꯤꯡꯊꯝꯊꯥ ꯆꯪꯂꯛꯂꯦ꯫ ꯃꯥꯂꯪꯕꯁꯨ ꯂꯤꯔꯤ ꯂꯤꯔꯤ ꯁꯤꯠꯇꯨꯅ ꯏꯄꯣꯝ ꯅꯥꯏꯅ ꯂꯧꯁꯤꯡ ꯑꯗꯨꯁꯨ ꯇꯥꯟꯊꯥ ꯅꯥꯏꯅ ꯍꯨꯝꯂꯤ꯫ ꯂꯧꯔꯤꯗ ꯃꯇꯥ ꯂꯥꯡꯂꯦꯡꯅ ꯆꯦꯟꯗꯨꯅ ꯁꯥꯟꯅꯔꯤ ꯊꯥꯗꯣꯏꯗꯣ꯫ ꯃꯉꯥꯎ ꯊꯤꯕ ꯃꯥꯂꯪꯕꯅ ꯅꯨꯖꯥꯒꯤ ꯁꯝꯂꯥꯡ ꯑꯗꯨꯁꯨ ꯍꯨꯝꯗꯣꯛꯂꯤ꯫ ꯏꯃꯨꯡꯒꯤ ꯑꯋꯥꯕ ꯂꯩꯇ ꯂꯥꯏꯔ ꯈꯪꯗ꯭ꯔꯤꯕ ꯃꯉꯥꯎ ꯊꯤꯕ ꯃꯇꯝꯅꯤ꯫ ꯂꯩꯔꯥꯡ ꯑꯣꯏꯅ ꯁꯥꯠꯂꯛꯄꯅ ꯈꯣꯏꯃꯨ ꯀꯌꯥꯁꯨ ꯅꯥꯞꯄꯗ ꯉꯪꯂꯔꯤ꯫ ꯈꯣꯏꯃꯨꯁꯤꯡ ꯑꯗꯨꯒꯤ ꯆꯤꯔꯣꯜꯁꯨ ꯈꯪꯂꯨꯗꯦ ꯂꯩꯔꯥꯡ ꯃꯍꯥꯛꯇꯤ꯫ ꯂꯥꯡꯂꯦꯟꯅ, "ꯏꯇꯥ, ꯆꯠꯂꯁꯤꯔꯥ? ꯇꯥ ꯈꯣꯏꯃꯨꯗꯣ ꯑꯩꯈꯣꯏꯁꯤꯗ ꯂꯩ ꯍꯥꯏꯔꯗꯤ ꯑꯃꯨꯛ ꯂꯥꯛꯑꯅꯤ꯫" ꯊꯥꯗꯣꯏꯅ, "ꯑꯁ, ꯑꯁ, ꯌꯥꯝ ꯅꯨꯡꯉꯥꯏꯔꯤꯀꯥꯟꯁꯤꯗ ꯈꯣꯏꯃꯨꯒꯥꯗꯣ ꯑꯝꯇ ꯄꯜꯂꯛꯈꯤꯅꯨ꯫ ꯑꯁ, ꯅꯨꯡꯉꯥꯏꯕ ꯂꯥꯏꯔꯤ, ꯂꯥꯛꯄꯨ ꯂꯥꯛꯏꯗꯣ꯫ ꯑꯗꯨꯝ ꯀꯣꯊꯔ ꯀꯣꯊꯔꯒꯅꯦ ꯉꯥꯡꯂꯒ ꯂꯩꯗꯣꯏꯅꯤ, ꯇꯥꯅꯤꯡꯗꯦꯕ ꯃꯁꯛꯁꯤꯒ꯫" ꯊꯥꯗꯣꯏꯅ, "ꯑꯁ, ꯑꯩꯗꯤ ꯄꯦꯜꯂꯕꯅꯤ꯫ ꯉꯥꯏꯍꯥꯛꯇ ꯁꯥꯟꯅꯖꯒꯦ ꯇꯧꯕꯁꯦ꯫ ꯑꯁꯤꯒꯤ ꯍꯩꯀ꯭ꯔꯛ ꯌꯦꯜꯂꯤ ꯃꯥꯟꯕ ꯅꯨꯄꯥꯁꯦ ꯑꯃꯨꯛ ꯂꯥꯛꯑꯦ꯫ ꯃꯤꯅ ꯇꯥꯅꯤꯡꯉꯤ ꯈꯪꯗꯦ, ꯇꯥꯅꯤꯡꯗꯦ ꯈꯪꯗꯦ, ꯑꯗꯨꯝ ꯉꯥꯡꯗꯣꯏꯕ ꯃꯆꯤꯟꯁꯦ꯫ ꯀꯔꯤ ꯂꯥꯏꯅ ꯁꯥꯔꯛꯄꯅꯣ ꯈꯪꯗꯦꯕ꯫ ꯃꯥ ꯌꯧꯔꯛꯇ꯭ꯔꯤꯉꯩꯁꯤꯗꯅꯦ, ꯃꯅꯤꯡꯂꯣꯝꯗ ꯑꯣꯏꯅ ꯆꯦꯟꯈ꯭ꯔꯁꯤ ꯂꯥꯛꯑꯣ꯫" ꯑꯁꯤ ꯍꯥꯏꯗꯨꯅ ꯊꯥꯗꯣꯏꯒ ꯂꯥꯡꯂꯦꯟꯒꯗꯨ ꯈꯣꯏꯃꯨꯅ ꯂꯥꯛꯂꯤꯕ ꯑꯗꯨꯒꯤ ꯑꯣꯟꯅ ꯇꯩꯅꯕꯗ ꯑꯣꯏꯅ ꯆꯦꯟꯈꯤꯅꯕ ꯍꯣꯠꯅꯔꯤ꯫ ꯃꯇꯥꯡ ꯑꯗꯨꯗ ꯈꯣꯏꯃꯨꯅ ꯌꯧꯁꯤꯜꯂꯛꯄꯅ ꯍꯥꯟꯈ꯭ꯔꯦ꯫ ꯈꯣꯏꯃꯨꯅ, "ꯊꯥꯗꯣꯏ, ꯑꯝꯇ ꯉꯥꯏꯈꯣ꯫ ꯀꯥꯏꯗꯅꯣ ꯆꯦꯟꯈꯤꯗꯣꯏꯗꯨꯕꯣ? ꯑꯩꯅ ꯅꯪꯒꯤ ꯅꯥꯛꯇ ꯂꯥꯛꯑꯒ꯫" "ꯀꯔꯤꯅꯣ ꯇꯥ ꯈꯣꯏꯃꯨ? ꯏꯇꯥ ꯂꯥꯡꯂꯦꯟꯁꯦ ꯈꯣꯡ ꯍꯥꯝꯅꯤꯡꯉꯦꯌꯦ, ꯑꯗꯨꯒꯤꯅꯦꯕ꯫" "ꯂꯥꯡꯂꯦꯟ, ꯅꯪ ꯉꯥꯛ ꯉꯥꯏꯕ ꯌꯥꯔꯣꯏꯗ꯭ꯔꯣ?" "ꯑꯁ, ꯇꯥ ꯈꯣꯏꯃꯨ, ꯌꯥꯗꯕꯩꯅꯦ ꯍꯥꯏꯁꯦ꯫ ꯈ꯭ꯋꯥꯏꯗꯒꯤ ꯂꯨꯝꯕꯁꯦ ꯀꯩꯅꯣ ꯈꯪꯗ꯭ꯔꯣ?" ꯈꯣꯏꯃꯨꯅ, "ꯑꯁ, ꯇꯥꯟꯖꯥ ꯌꯥꯝ ꯆꯥꯗꯦ ꯅꯪꯁꯤ ꯂꯥꯡꯂꯦꯟ꯫ ꯑꯣꯟꯊꯣꯛꯅ ꯌꯦꯠꯈ꯭ꯔꯦꯕ꯫ ꯍꯣꯏ, ꯌꯥꯔꯦ ꯆꯪꯉꯣ꯫ ꯃꯇꯨꯡꯗꯗꯤ ꯌꯨꯝꯗꯒꯤꯅꯦ ꯆꯠꯊꯣꯛꯀꯦ ꯈꯜꯂꯗꯤ ꯍꯥꯟꯅ ꯈꯥꯏꯗꯣꯛꯄ ꯀꯥꯎꯒꯅꯨ꯫" "ꯁꯤꯕꯨ ꯑꯩꯅ ꯍꯥꯟꯅ ꯈꯪꯕ꯭ꯔꯣ? ꯍ꯫" ꯑꯁꯤ ꯍꯥꯏꯔꯝꯗꯨꯅ ꯂꯥꯡꯂꯦꯟꯒ ꯊꯥꯗꯣꯏꯒꯗꯨ ꯆꯠꯈ꯭ꯔꯦ꯫ ꯊꯥꯗꯣꯏ ꯃꯈꯨꯠꯇ ꯐꯧ ꯄꯥꯝꯕꯤ ꯃꯆꯩ ꯑꯃ ꯄꯥꯏꯗꯨꯅ ꯍꯥꯏ ꯍꯥꯏꯗꯅ ꯂꯥꯛꯄꯅꯤ꯫ ꯃꯈꯣꯡꯗꯨꯁꯨ ꯅꯨꯡ ꯑꯃ ꯀꯥꯎ ꯀꯥꯎꯗꯨꯅ ꯂꯥꯛꯄꯅꯤ꯫ ꯃꯥꯅ ꯀꯥꯎꯕꯗ ꯃꯃꯥꯡꯗ ꯀꯅꯥ ꯆꯠꯂꯤ ꯈꯪꯗ꯭ꯔꯗꯨꯅ ꯄꯥꯔꯤꯗ ꯍꯦꯛ ꯀꯥꯎꯁꯤꯜꯂꯨꯔꯦ꯫ ꯄꯥꯔꯤꯅ, "ꯑꯌꯣ! ꯑꯁ! ꯀꯩꯅꯣ? ꯅꯃꯤ ꯌꯥꯝ ꯊꯛꯄ꯭ꯔꯣ ꯏꯕꯦꯝꯃ ꯅꯪ?" ꯊꯥꯗꯣꯏꯅ, "ꯀꯩꯅꯣ ꯑꯩꯅ ꯇꯧꯒꯦꯅ ꯇꯧꯔꯤꯔꯣ ꯑꯗꯨꯕꯣ? ꯑꯩꯁꯨ ꯅꯪ ꯂꯥꯛꯑꯦ ꯈꯪꯉꯗꯤ ꯀꯥꯎꯔꯝꯒꯗ꯭ꯔꯣ?" "ꯑꯗꯣ ꯆꯨꯝꯅ ꯆꯠꯄ ꯍꯩꯇ꯭ꯔꯣ? ꯅꯨꯡꯗꯨ ꯀꯥꯎꯗ꯭ꯔꯗꯤ ꯅꯣꯏ ꯃꯥꯅ ꯆꯥꯛ ꯍꯥꯞꯄꯣꯏ ꯀꯥꯏꯅ ꯍꯥꯏꯕ꯭ꯔꯣ?" "ꯍꯦꯔꯥ, ꯑꯩꯈꯣꯏ ꯃꯥꯅꯅꯦ ꯑꯩꯁꯦ ꯌꯥꯝ ꯂꯨꯅ ꯇꯧꯈ꯭ꯔꯖꯥꯠꯅꯤ꯫ ꯑꯗꯨꯃꯥꯏꯅꯒ ꯇꯧꯔꯝꯗꯧ ꯃꯥꯟꯕ꯭ꯔꯣ? ꯍꯥ? ꯈꯨꯅꯨꯡ ꯅꯨꯄꯥ ꯅꯪ ꯊꯥꯖꯤꯜꯂꯧꯔ ꯅ?" "ꯑꯦ, ꯈꯨꯅꯨꯡ ꯅꯨꯄꯥ ꯀꯥꯏꯅ꯫ ꯅꯪꯗꯤ ꯌꯥꯝ ꯁꯥꯔꯣ, ꯍꯥ?" ꯂꯥꯡꯂꯦꯟꯅ ꯑꯅꯤꯗꯣ ꯉꯁꯤꯒꯤ ꯂꯣꯏꯔꯔꯣꯏ ꯈꯜꯂꯗꯨꯅ ꯃꯔꯛ ꯊꯠꯇꯨꯅ ꯍꯥꯏꯔꯛꯏ, "ꯏꯇꯥ, ꯇꯥ ꯈꯣꯏꯃꯨ ꯇꯥꯟꯅꯔꯦ꯫" "ꯍꯥ?" ꯑꯁꯤ ꯍꯥꯏꯗꯨꯅ ꯆꯦꯜꯂꯤ꯫ ꯄꯥꯔꯤꯁꯨ ꯀꯔꯤꯅꯣ ꯈꯟꯗꯨꯅ ꯀꯟꯅ ꯆꯦꯟꯕ ꯌꯥꯎꯏ꯫ ꯃꯈꯣꯏ ꯑꯅꯤꯒꯤ ꯃꯇꯨꯡ ꯏꯟꯅꯗꯨꯅ ꯂꯥꯡꯂꯦꯟꯅ, "ꯑꯁ, ꯑꯝꯇ ꯂꯦꯞꯄꯣ꯫ ꯀꯩꯅꯣ ꯅꯨꯄꯥ ꯅꯪ ꯇꯧꯏꯗꯨꯅ?" ꯄꯥꯔꯤꯅ, "ꯀꯩꯅꯣ, ꯂꯥꯛꯇ꯭ꯔꯕꯣ?" "ꯀꯅꯥꯅꯣ ꯂꯥꯛꯇꯣꯏꯁꯤꯕꯣ? ꯈꯣꯏꯃꯨ ꯍꯥꯏꯗꯣ ꯀꯩꯅꯣ, ꯍꯨꯏꯔꯣ?" ꯊꯥꯗꯣꯏꯅ ꯐꯠꯊꯠꯂꯒ ꯍꯥꯏꯔꯛꯏ, "ꯈꯣꯏꯃꯨ ꯍꯥꯏꯗꯣ ꯒꯙꯥꯅꯤ, ꯒꯙꯥ꯫" "ꯀꯗꯥꯏ ꯒꯙꯥꯗꯤ?" "ꯒꯙꯥ ꯍꯥꯏꯗꯣ ꯅꯪꯅꯦ꯫" "ꯑꯩꯕꯨ ꯒꯙꯥ ꯀꯥꯏꯅ? ꯅꯪꯅ ꯍꯥꯃꯦꯡꯅꯤ꯫" "ꯑꯁ, ꯑꯩꯅꯗꯤ ꯈꯠꯅꯕ ꯂꯦꯞꯅꯕꯅꯦꯅ ꯇꯧꯁꯤꯟꯅꯗꯨꯅ ꯆꯦꯜꯂꯛꯏ, ꯑꯗꯨꯒ ꯅꯨꯄꯥꯁꯤꯃꯨꯛ ꯌꯥꯎꯅ ꯆꯦꯜꯂꯒ ꯁ꯭ꯋꯥꯏꯗ ꯑꯃꯨꯛ ꯂꯥꯎꯅ ꯂꯩꯔꯦ꯫ ꯀꯔꯤ ꯅꯨꯄꯥꯅꯣ ꯅꯪꯕꯣ? ꯑꯝꯇ ꯆꯠ꯫ ꯅꯨꯃꯤꯗꯥꯡ ꯇꯥꯗꯧꯔꯦ ꯍꯥꯏꯕ꯫ ꯃꯆꯤꯟꯁꯨ ꯌꯥꯝ ꯀꯜꯂꯦ ꯑꯋꯣꯏꯕ, ꯅꯨꯄꯥꯒ ꯃꯥꯟꯖꯗꯦ꯫" "ꯏꯁ, ꯑꯩꯅ ꯍꯦꯟꯅ ꯅꯣꯏꯒ ꯑꯣꯟꯁꯤꯟꯅꯕ ꯇꯜꯂꯦ ꯏꯕꯦꯝꯃ꯫ ꯊꯕꯛ ꯌꯥꯝ ꯆꯤꯟꯈ꯭ꯔꯖꯥꯠꯅꯦ ꯑꯩꯁꯦ꯫ ꯅꯣꯏꯅ ꯃꯇꯝ ꯃꯥꯡꯍꯜꯂꯦ꯫ ꯑꯗꯣ ꯈꯣꯏꯃꯨ ꯍꯥꯏꯗꯣ ꯀꯩꯅꯣꯕ? ꯑꯝꯇ ꯍꯥꯏꯌꯨ꯫ ꯑꯩ ꯊꯦꯡꯉꯤ, ꯆꯠꯂꯒꯦꯕ꯫" "ꯈꯣꯏꯃꯨ ꯍꯥꯏꯗꯣ ꯍꯨꯏ ꯑꯆꯧꯕꯅꯤ꯫ ꯃꯤ ꯌꯥꯝ ꯆꯤꯛꯀꯟꯕꯅꯤ꯫ ꯆꯤꯛꯆꯔꯛꯁꯅꯤꯀꯣ, ꯀꯤꯗ꯭ꯔꯣ ꯅꯪ?" ꯂꯥꯡꯂꯦꯟ ꯑꯃꯨꯛ, "ꯑꯁ, ꯌꯥꯔꯕ ꯇꯣꯛꯑꯣ ꯏꯇꯥ꯫ ꯑꯃꯨꯛ ꯆꯠꯄ ꯉꯝꯃꯔꯣꯏ ꯅꯨꯄꯥꯁꯦ꯫" "ꯍꯣ, ꯀꯩꯁꯨ ꯅꯠꯇꯤꯌꯦ, ꯈꯣꯏꯃꯨ ꯍꯥꯏꯁꯦ ꯃꯤꯅꯦ ꯃꯤ, ꯀꯩꯁꯨ ꯇꯧꯔꯣꯏ꯫ ꯏꯇꯥꯅꯅꯦ ꯌꯥꯝ ꯍꯩꯅꯗꯕ ꯃꯤꯅꯦ꯫ ꯑꯗꯨꯒꯤ ꯅꯣꯏꯅꯤ ꯈꯠꯅꯕꯗꯣ ꯇꯥꯅꯤꯡꯉꯛꯇꯗꯅ ꯑꯩꯅ ꯍꯥꯏꯖꯤꯟꯅꯕꯅꯦ꯫ ꯌꯥꯔꯦ ꯆꯠꯂꯣ꯫" "ꯆꯠꯂꯒꯦ꯫" ꯊꯥꯗꯣꯏꯗ ꯑꯃꯨꯛ ꯑꯣꯟꯁꯤꯟꯗꯨꯅ, "ꯆꯠꯂꯒꯦ, ꯆꯤꯡꯒꯟꯕꯤ ꯄꯤꯛꯇ꯭ꯔꯣ, ꯅꯆꯤꯟꯗꯣ ꯅꯁꯥꯒ ꯆꯥꯟꯅꯗ꯭ꯔꯦ꯫" "ꯀꯔꯤꯕ?" ꯑꯁꯤ ꯍꯥꯏꯗꯨꯅ ꯃꯥꯅ ꯇꯣꯡꯂꯤ ꯐꯦꯅꯥꯠꯇꯨ ꯂꯧꯊꯣꯛꯇꯨꯅ ꯄꯥꯔꯤꯗ ꯂꯪꯉꯤ꯫ ꯑꯗꯨꯕꯨ ꯄꯥꯔꯤꯅ ꯊꯩꯗꯨꯅ ꯆꯦꯟꯈ꯭ꯔꯦ꯫ ꯑꯁꯨꯝꯅ ꯃꯌꯨꯝ ꯌꯧꯔꯛꯂꯦ꯫ ꯃꯦꯝꯆꯥꯅ, "ꯕꯦꯝꯃ, ꯅꯪ ꯂꯥꯛꯂꯕ꯭ꯔꯣ? ꯅꯪꯕꯨ ꯀꯣꯏꯆꯠ ꯆꯠꯄꯁꯦ ꯇꯣꯛꯑꯣ ꯍꯥꯏꯕꯅꯤ꯫ ꯁꯨꯛꯌꯥ ꯃꯍꯦꯛ ꯌꯥꯗꯦꯗꯀꯣ꯫ ꯂꯩꯁꯥꯕꯤ ꯐꯥꯔꯛꯂꯦ ꯍꯥꯏꯕꯅꯤꯅꯦ ꯅꯪꯁꯦ꯫ ꯑꯁꯨꯝꯅ ꯑꯁꯨꯝ ꯆꯠꯇꯨꯅ ꯂꯩꯔꯕꯗꯤ ꯏꯃꯨꯡꯒꯤ ꯊꯕꯛ ꯏꯪꯈꯥꯡꯁꯦ ꯀꯔꯤꯃꯠꯇ ꯍꯩꯔꯔꯣꯏ꯫ ꯈꯔ ꯂꯩꯔꯕꯗꯤ ꯌꯨꯝ ꯄꯥꯟꯕꯒꯤ ꯃꯇꯝ ꯍꯥꯏꯕꯗꯣ ꯈꯪꯍꯧꯔꯣꯏꯗꯧꯔꯤꯕꯅꯤ꯫ ꯏꯃꯥꯒ ꯂꯩꯗꯨꯅ ꯀꯔꯤ ꯀꯃꯥꯏꯅ ꯇꯧꯕꯅꯣ ꯍꯥꯏꯕꯗꯣ ꯌꯦꯡꯁꯤꯟꯕ ꯌꯥꯔꯕꯅꯤꯅꯦ ꯅꯪꯁꯦ꯫" ꯊꯥꯗꯣꯏꯒꯤ ꯏꯃꯨꯡ ꯄꯪꯋꯥ ꯋꯥꯕ ꯏꯃꯨꯡꯃꯛꯇꯤ ꯅꯠꯇꯦ꯫ ꯃꯄꯥ ꯁꯥꯅꯧꯅ ꯂꯧꯁꯤꯡ ꯎꯗꯨꯅ ꯃꯃꯥ ꯃꯦꯝꯆꯥꯅ ꯏꯃꯨꯡ ꯀꯣꯏꯔꯒ ꯊꯥꯗꯣꯏꯒꯤ ꯃꯕꯨꯡ ꯊꯣꯏꯁꯅꯥꯒ ꯊꯥꯗꯣꯏꯒꯇꯃꯛ ꯄꯣꯛꯇꯨꯅ ꯏꯪꯅ ꯂꯩꯖꯕ ꯏꯃꯨꯡꯅꯤ꯫ ꯑꯗꯨꯕꯨ ꯊꯥꯗꯣꯏ ꯃꯉꯥꯎ ꯌꯥꯝꯅ ꯊꯤ, ꯑꯗꯨꯒ ꯊꯣꯏꯁꯅꯥꯅ ꯃꯆꯜꯕꯨ ꯀꯨꯞꯅ ꯌꯦꯡꯁꯤꯟꯖꯕ, ꯇꯣꯏꯅ ꯁꯦꯟꯅꯖꯕ ꯌꯥꯝꯅ ꯁꯥꯊꯤꯕ ꯃꯕꯨꯡꯅꯤ꯫ ꯊꯥꯗꯣꯏꯅ, "ꯏꯃꯥ, ꯇꯥꯆꯧꯗꯤ?" "ꯏꯃꯨꯡꯗ ꯂꯩꯈꯤꯕꯅꯤ꯫" "ꯇꯥꯆꯧ! ꯇꯥꯆꯧ! ꯇꯥꯕ꯭ꯔꯣ ꯇꯥꯆꯧ?" "ꯀꯩꯅꯣ? ꯁꯣꯔ ꯈꯔ ꯍꯣꯜꯂꯒ ꯀꯧꯔꯣ꯫ ꯑꯩꯁꯨ ꯁꯣꯔ ꯍꯣꯟꯕ ꯀꯥꯎꯒꯦ ꯇꯧꯋꯦ꯫" "ꯑꯁ, ꯇꯥꯆꯧ, ꯃꯅꯤꯡ ꯂꯩꯀꯥꯏꯒꯤ ꯈꯣꯏꯃꯨ ꯍꯥꯏꯕ ꯆꯥꯟꯗꯣꯟꯆꯩ ꯃꯥꯟꯕꯗꯣ, ꯑꯗꯨꯗꯣ ꯑꯝꯇ ꯐꯨ꯫ ꯃꯥ ꯑꯩꯉꯣꯟꯗ ꯌꯥꯝ ꯎꯁꯤꯠꯇꯦ꯫" "ꯀꯩ ꯍꯥꯏꯔꯛꯏꯅꯣ?" "ꯑꯩꯅꯅꯦ, ꯇꯥꯆꯧꯗ ꯍꯥꯏꯗꯣꯛꯄꯤꯔꯣꯏꯅ ꯅꯍꯥꯟꯈꯩ ꯍꯥꯏꯗꯣꯛꯇꯕꯅꯦ꯫ ꯑꯗꯨꯝ ꯌꯦꯠꯂꯒ ꯂꯩꯔꯦ꯫ ꯀꯩꯅꯣꯝ ꯆꯠꯄ ꯌꯥꯗꯦ, ꯃꯥ ꯍꯦꯛꯇ ꯂꯥꯛꯑꯦ꯫ ꯆꯠꯐꯝ ꯂꯥꯛꯐꯝꯒ ꯈꯪꯗꯦꯕ꯫" "ꯃꯥ ꯑꯩꯁꯦ ꯅꯪꯒꯤ ꯅꯕꯨꯡꯅꯤ ꯈꯪꯕ ꯅꯠꯇ꯭ꯔꯣ?" "ꯀꯩꯅꯣ, ꯈꯪꯗ꯭ꯔꯗꯤ ꯀꯩꯅꯣ?" "ꯑꯗꯨꯒ ꯀꯤꯗ꯭ꯔꯤꯗꯨꯅ ꯀꯩꯒꯤꯅꯣ? ꯃꯥ ꯑꯩꯒꯤ ꯏꯒꯨꯟ ꯈꯪꯗꯕ ꯖꯥꯠꯂꯣ?" ꯊꯣꯏꯁꯅꯥ ꯌꯥꯝꯅ ꯁꯥꯊꯤ, ꯑꯗꯨꯕꯨ ꯑꯃꯨꯛ ꯑꯃꯨꯛ ꯌꯥꯝꯅ ꯅꯣꯛꯅꯤꯡꯕ ꯃꯇꯧꯗꯤ ꯑꯗꯨꯃꯛ ꯎꯠꯂꯛꯏ꯫ ꯃꯁꯥꯅꯗꯤ ꯈꯪꯖꯗꯦ꯫ "ꯐꯨꯗ꯭ꯔꯗꯤ ꯀꯃꯥꯏ ꯈꯪꯗꯣꯏꯅꯣ? ꯑꯝꯇ ꯐꯨꯑꯣꯕ, ꯑꯗꯨꯒ ꯈꯪꯍꯜꯂꯣꯕ꯫ ꯑꯗꯣ, ꯑꯩꯉꯣꯟꯗ ꯐꯨꯕ ꯑꯗꯨꯃꯥꯏꯅꯗꯤ ꯌꯥꯗꯦ꯫ ꯈꯤꯇꯪ ꯍꯦꯟꯖꯜꯂꯣ, ꯌꯥꯝꯅꯗꯤ ꯅꯠꯇꯕꯤ꯫" "ꯅꯉꯣꯟꯗ ꯐꯨꯕꯗꯣ ꯅꯥꯗ꯭ꯔꯣ ꯍꯥꯏꯁꯦ?" ꯊꯥꯗꯣꯏ ꯅꯣꯛꯐꯦꯠ ꯇꯧꯔꯒ, "ꯅꯥꯏꯌꯦꯕ, ꯑꯗꯣ ꯈꯤꯇꯪ ꯍꯦꯟꯖꯤꯜꯂꯣꯕ, ꯀꯣ, ꯀꯣ ꯇꯥꯆꯧ?" "ꯑꯩ ꯐꯨꯒꯦ, ꯌꯥꯝ ꯅꯥꯅ꯫ ꯃꯥꯅ ꯍꯦꯛꯇ ꯕꯦꯝꯃꯗ ꯀꯔꯟ ꯇꯥꯕ ꯌꯥꯕ꯭ꯔꯣ? ꯑꯩ ꯂꯩꯁꯤꯗꯤ꯫" "ꯑꯗꯣ ꯈꯔ ꯊꯨꯅ ꯐꯨꯀꯣ ꯇꯥꯆꯧ, ꯑꯩ ꯂꯝꯕꯤ ꯆꯠꯄꯗ ꯊꯦꯡꯅꯅꯤ ꯈꯟꯕꯗ ꯇꯜꯂꯦꯕ꯫" ꯃꯦꯝꯆꯥ ꯃꯆꯥ ꯑꯅꯤꯒꯤ ꯋꯥꯔꯤꯗꯨ ꯇꯥꯔꯗꯨꯅ ꯆꯪꯂꯛꯏ꯫ "ꯍꯩ, ꯃꯤꯒꯤ ꯃꯆꯥꯗꯣ ꯈꯨꯠ ꯊꯥꯔꯨꯅꯨꯀꯣ, ꯏꯔꯦꯟꯖꯅ ꯍꯥꯏꯌꯨ꯫" "ꯏꯃꯥ, ꯅꯪꯅ ꯈꯪꯄꯣꯟꯇꯦ꯫ ꯌꯥꯝ ꯅꯥꯅ ꯀꯩꯁꯨ ꯐꯨꯔꯣꯏꯌꯦ, ꯈꯤꯇꯪꯗꯅꯦ꯫" ꯑꯁꯨꯝꯅ ꯃꯇꯝ ꯈꯔ ꯍꯧꯈ꯭ꯔꯦ꯫ ꯊꯥꯗꯣꯏ ꯃꯃꯥ ꯃꯦꯝꯆꯥꯅ ꯂꯩꯁꯥꯕꯤ ꯐꯔꯛꯂꯦ ꯍꯥꯏꯗꯨꯅ ꯏꯃꯨꯡꯒꯤ ꯊꯕꯛ ꯏꯪꯈꯥꯡ, ꯊꯣꯡꯕ ꯊꯥꯛꯄꯅꯆꯤꯡꯕ ꯀꯌꯥꯗꯨꯕꯨ ꯇꯥꯛꯄꯤꯕ ꯍꯧꯔꯦ꯫ ꯊꯥꯗꯣꯏꯁꯨ ꯃꯊ꯭ꯋꯥꯏ ꯌꯥꯎꯅ ꯑꯗꯨꯃꯛ ꯏꯟꯖꯔꯤ꯫ ꯑꯗꯨꯒ ꯊꯥꯗꯣꯏꯅ ꯈꯨꯜꯒꯤ ꯄꯨꯈ꯭ꯔꯤ ꯑꯆꯧꯕꯗ ꯁꯅꯥꯕꯨꯟ ꯑꯃ ꯄꯥꯏꯗꯨꯅ ꯏꯁꯤꯡ ꯁꯣꯛꯄ ꯊꯣꯔꯛꯂꯝꯃꯤ꯫ ꯑꯗꯨꯗ ꯈꯨꯜꯒꯤ ꯂꯝꯍꯦꯟꯕ ꯄꯥꯈꯪ ꯈꯔꯅ ꯂꯛꯅꯕ ꯍꯧꯔꯛꯂꯝꯃꯤ꯫ ꯄꯥꯏꯈꯣꯝꯕꯅ, "ꯊꯥꯗꯣꯏ, ꯏꯁꯤꯡ ꯁꯣꯛꯄ ꯂꯥꯛꯑꯝꯃꯤꯔꯣ?" ꯊꯥꯗꯣꯏ ꯅꯨꯄꯥꯅ ꯂꯛꯅꯔꯛꯄꯁꯤꯃꯨꯛ ꯁꯥꯎꯅꯤꯡꯕ ꯂꯩꯇꯦ꯫ ꯊꯥꯗꯣꯏꯅ, "ꯅꯠꯇꯦ, ꯀꯩꯊꯦꯜ ꯆꯠꯂꯨꯒꯦ ꯇꯧꯕꯅꯤ, ꯇꯥ ꯄꯥꯏꯈꯣꯝꯕ꯫" "ꯑꯦ, ꯁꯅꯥꯕꯨꯟ ꯄꯨꯔꯒ ꯀꯩꯊꯦꯜ ꯆꯠꯇꯣꯏꯔꯥ ꯍꯥꯏꯁꯦ?" "ꯁꯅꯥꯕꯨꯟꯁꯤꯗꯅꯦ, ꯀꯩꯊꯦꯜꯗꯒꯤ ꯂꯩꯒꯗꯕꯁꯤꯡꯗꯣ ꯍꯥꯞꯅꯕ ꯄꯨꯔꯤꯕ꯫" "ꯍꯦꯔꯥ, ꯅꯥꯞꯆꯥꯗꯧꯕ, ꯅꯪꯕꯨ ꯈꯥꯎꯒ ꯑꯝꯇ ꯂꯩꯖꯗ꯭ꯔꯣ?" ꯂꯩꯇꯦ꯫" "ꯍꯣꯏꯅꯦ, ꯐꯔꯦꯅꯦ꯫ ꯑꯗꯣ ꯊꯥꯗꯣꯏ, ꯑꯩ ꯅꯉꯣꯟꯗ ꯀꯩꯅꯣꯝ ꯍꯥꯏꯒꯦ꯫ ꯑꯩꯅ ꯍꯥꯏꯒꯦ ꯈꯜꯂꯛꯏꯁꯦ ꯌꯥꯝ ꯀꯨꯏꯔꯕꯅꯤ꯫" "ꯀꯩꯅꯣ?" "ꯑꯩ ꯅꯪ ꯅꯨꯡꯁꯤ꯫ ꯅꯪꯅ ꯑꯩꯒꯤ ꯅꯨꯡꯁꯤꯕꯁꯦ ꯌꯥꯕꯤꯔꯕꯗꯤ ꯅꯪ ꯌꯥꯝ ꯅꯨꯡꯉꯥꯏꯗꯣꯏꯅꯤ꯫ ꯑꯩꯈꯣꯏꯗ ꯂꯩꯔꯗꯤ ꯅꯪ ꯈꯨꯠꯇ ꯍꯥꯝꯗꯅ ꯄꯤꯖꯗꯣꯏꯅꯤ꯫ ꯈꯣꯡꯗꯩ ꯀꯣꯛ ꯐꯥꯎ ꯁꯅꯥꯅ ꯌꯣꯝꯕꯤꯒꯦ꯫" "ꯇꯥ ꯄꯥꯏꯈꯣꯝꯕ, ꯅꯪ ꯆꯨꯝ ꯌꯥꯝ ꯃꯥꯜꯂꯦ꯫ ꯃꯔꯛ ꯃꯔꯛꯇ ꯐꯨꯡꯒꯥ ꯆꯦꯒꯞ ꯃꯥꯜꯂꯛꯄꯁꯨ ꯌꯥꯎꯏ꯫ ꯑꯩ ꯏꯁꯤꯡꯁꯦ ꯆꯥꯛ ꯊꯣꯡꯅꯕꯅꯦꯅ ꯁꯣꯛꯄ ꯊꯣꯛꯂꯛꯄꯅꯤ꯫ ꯆꯥꯛ ꯊꯦꯡꯈ꯭ꯔꯅꯤ, ꯆꯪꯉꯒꯦ꯫" ꯄꯥꯏꯈꯣꯝꯕ ꯏꯀꯥꯏꯔꯦ, ꯑꯗꯨꯕꯨ ꯍꯟꯕ ꯂꯩꯇꯦ꯫ "ꯍꯦꯔꯥ ꯊꯥꯗꯣꯏ, ꯌꯥꯅꯤꯡꯉꯤ ꯌꯥꯅꯤꯡꯗꯦ ꯑꯗꯨꯈꯛ ꯍꯥꯏꯔꯒ ꯌꯥꯔꯕꯗꯨꯗ ꯑꯗꯨ ꯃꯥꯜꯂꯦ ꯑꯗꯥ ꯃꯥꯜꯂꯦꯅ ꯑꯃꯨꯛ ꯍꯥꯏꯗ꯭ꯔꯁꯨ ꯌꯥꯕꯗꯨꯕꯨ꯫ ꯎꯁꯤꯠꯇ꯭ꯔꯤꯔꯣ ꯅꯪꯒꯤꯗꯨꯕꯣ?" "ꯎꯁꯤꯠꯇꯕ ꯅꯠꯇꯦꯗ, ꯀꯩꯅꯣꯝꯃ ꯃꯥꯜꯂꯤꯗꯣ ꯐꯠꯇ꯭ꯔꯣ? ꯀꯩꯁꯨ ꯃꯥꯜꯂꯣꯏꯗꯣꯏ ꯁꯔꯨꯛꯄꯨꯗꯤ꯫ ꯑꯩ ꯑꯣꯏꯗꯤ ꯍꯔꯥꯎꯕꯅ ꯁꯤꯔꯅꯤ꯫ ꯁꯥꯎꯔꯤꯗꯨꯅ ꯍꯦꯟꯅ ꯇꯟꯖꯈ꯭ꯔꯦ꯫" ꯄꯥꯏꯈꯣꯝꯕ ꯁꯥꯎꯕꯁꯨ ꯉꯝꯗ꯭ꯔꯦ, ꯑꯗꯨꯕꯨ ꯃꯊꯃꯣꯏꯗ ꯊꯥꯗꯣꯏꯕꯨ ꯁꯥꯎꯅꯤꯡꯕ ꯑꯃꯗꯤ ꯐꯥꯎꯔꯤ꯫ "ꯍꯣꯏ ꯐꯔꯦ, ꯑꯗꯣ ꯅꯪ ꯋꯥꯈꯜ ꯑꯃꯨꯛꯇꯪꯗꯤ ꯈꯜꯍꯟꯅꯤꯡꯉꯤ꯫" "ꯍꯣ, ꯑꯩ ꯋꯥꯈꯜ ꯈꯟꯗꯤꯌꯦ, ꯋꯥꯈꯜ ꯈꯟꯕ ꯍꯩꯇꯦ꯫" "ꯃꯨꯟꯅ ꯈꯜꯂꯨꯀꯣ, ꯃꯨꯟꯅ ꯈꯜꯂꯨ, ꯅꯤꯡꯉꯝꯗꯕ ꯂꯥꯛꯆꯅꯤ꯫" ꯊꯥꯗꯣꯏ ꯀꯔꯤꯁꯨ ꯍꯥꯏꯔꯝꯗꯅ ꯍꯜꯂꯛꯏ, ꯑꯗꯨꯒ ꯃꯕꯨꯡ ꯊꯣꯏꯁꯅꯥꯅ, "ꯕꯦꯝꯃ, ꯀꯩ ꯋꯥꯔꯤꯅꯣ? ꯅꯪꯅ ꯅꯨꯄꯥ ꯈꯔꯒ ꯄꯨꯈ꯭ꯔꯤ ꯃꯄꯥꯜ ꯁꯥꯟꯅꯔꯨꯏꯗꯨꯅ?" "ꯑꯁ, ꯑꯋꯥꯡ ꯂꯩꯀꯥꯏꯒꯤ ꯄꯥꯏꯈꯣꯝꯕ ꯍꯥꯏꯗꯨꯅꯤꯕ, ꯆꯨꯝ ꯃꯥꯟꯕꯗꯣ꯫" "ꯍꯣꯏ, ꯌꯥꯔꯦ꯫ ꯆꯨꯝ ꯃꯥꯟꯕ꯭ꯔꯥ, ꯍꯧꯗꯣꯡ ꯃꯥꯟꯕ꯭ꯔꯥ? ꯑꯩꯒꯤ ꯋꯥꯗꯤ ꯑꯐꯕ ꯅꯨꯄꯥ ꯑꯣꯏꯔꯕꯗꯤ, ꯍꯣꯏ, ꯍꯥꯏꯐꯦꯠ ꯋꯥꯔꯤ ꯁꯥꯕ ꯌꯥꯏ꯫ ꯑꯗꯨꯒꯅꯦ, ꯑꯩꯒꯤ ꯏꯃꯥꯡꯗ ꯕꯦꯕꯥꯔ ꯀꯥꯏꯕꯗꯤ ꯌꯥꯔꯣꯏꯀꯣ꯫ ꯑꯩꯅ ꯆꯥꯎꯁꯦꯟ ꯁꯦꯟꯅꯗꯣꯏꯅꯤ꯫ ꯑꯩꯅ ꯍꯥꯏꯁꯦ ꯅꯪ ꯂꯩꯁꯥꯕꯤ ꯐꯥꯔꯛꯄꯩꯅꯤ ꯀꯣ꯫ ꯑꯩꯅꯒ ꯈꯔ ꯊꯥꯗꯣꯛꯄꯤꯔꯤꯕꯁꯦ꯫" "ꯑꯁ, ꯇꯥꯆꯧ, ꯑꯄꯥꯝꯕ ꯅꯨꯄꯥꯒ ꯑꯝꯇ ꯌꯥꯎꯗꯦꯗ꯫ ꯅꯨꯄꯥ ꯃꯌꯥꯝꯗꯤ ꯏꯟꯅꯔꯛꯏꯅꯦ, ꯑꯄꯥꯝꯕ ꯑꯃꯨꯛ ꯌꯥꯎꯗꯦꯕ꯫" "ꯌꯥꯔꯦ, ꯋꯥꯔꯤꯗꯣ ꯍꯦꯟꯖꯤꯜꯂꯦ ꯅꯪꯅ꯫ ꯑꯗꯨꯝꯕ ꯋꯥꯔꯤ ꯇꯥꯆꯧꯗ ꯁꯥꯕ ꯌꯥꯗꯦ꯫ ꯑꯗꯣ ꯑꯩ ꯍꯥꯏꯈ꯭ꯔꯦꯗꯅ, ꯅꯁꯥꯅ ꯒ꯭ꯌꯥꯟ ꯇꯥꯎ꯫" "ꯇꯥꯆꯧ, ꯑꯩꯅ ꯐꯩ ꯈꯟꯕ ꯅꯨꯄꯥ ꯌꯥꯎꯔꯗꯤ ꯇꯥꯆꯧꯗ ꯍꯥꯏꯔꯛꯀꯦꯀꯣ꯫ ꯇꯥꯆꯧꯅ ꯑꯁꯦꯡꯕꯒꯤ ꯐꯕ꯭ꯔꯅ ꯈꯪꯗꯣꯔꯛꯎꯀꯣ꯫" "ꯍꯣꯏ, ꯀꯥꯕꯛ ꯀꯥꯕꯛꯇꯤ ꯍꯥꯏꯔꯛꯑꯣ꯫ ꯐꯖꯅꯗꯤ ꯍꯥꯏꯔꯛꯀꯅꯨ꯫ ꯇꯥꯆꯧꯗ ꯑꯗꯨꯝꯅ ꯍꯥꯏꯕꯗꯤꯅꯦ, ꯌꯥꯗꯕꯅꯤ꯫ ꯍꯣꯏ꯫ ꯍꯥꯏꯔꯛꯎꯗ, ꯀꯩꯗꯧꯋꯤꯒꯦ?" "ꯑꯗꯨꯗꯤ ꯍꯣꯔꯦꯟꯗꯒꯤ ꯏꯟꯅꯔꯛꯄ ꯅꯨꯄꯥꯁꯤꯡꯗꯣ ꯌꯦꯡꯊꯣꯛꯄ ꯍꯧꯔꯒꯦ꯫" "ꯑꯗꯣ ꯅꯨꯄꯥꯗꯨꯗꯗꯤ ꯑꯩ ꯈꯪꯉꯦꯁꯦ ꯍꯥꯏꯕ ꯌꯥꯗꯦꯀꯣ꯫" "ꯑꯥ, ꯍꯣꯏ ꯇꯥꯆꯧ꯫" ꯃꯕꯨꯡ ꯃꯆꯜ ꯑꯗꯨ ꯋꯥꯔꯤ ꯀꯌꯥ ꯁꯥꯟꯅꯖꯩ, ꯃꯕꯨꯡꯅꯁꯨ ꯃꯆꯜꯕꯨ ꯌꯥꯝ ꯂꯨꯅ ꯇꯧꯖꯔꯝꯃꯤ꯫ ꯑꯁꯨꯝꯅ ꯃꯇꯝ ꯈꯔ ꯍꯧꯈ꯭ꯔꯦ꯫ ꯊꯥꯗꯣꯏꯅ ꯅꯨꯄꯥ ꯀꯣꯏꯔꯒꯦ ꯈꯜꯂꯛꯄ ꯃꯤꯀꯨꯞꯇ ꯈꯣꯏꯃꯨ ꯀꯅꯥꯝꯇꯅ ꯅꯨꯖꯥ ꯃꯥꯒꯤ ꯅꯥꯞꯄꯗ ꯉꯪꯂꯗ꯭ꯔꯦ꯫ ꯃꯥꯅ ꯃꯕꯨꯛꯅꯤꯡꯗ ꯈꯟꯖꯔꯝꯃꯤ, "ꯀꯩꯅꯣ ꯅꯨꯄꯥꯁꯤꯡꯁꯤꯕꯣ? ꯑꯩꯅ ꯑꯝꯇ ꯈꯟꯒꯦ ꯈꯜꯂꯀꯥꯟꯁꯤꯗ ꯀꯅꯥꯝꯇ ꯍꯦꯛ ꯂꯥꯛꯇ꯭ꯔꯤꯁꯤꯕꯣ? ꯏꯟꯅꯔꯛꯇ꯭ꯔꯤꯁꯤꯕꯨ ꯀꯩꯒꯤꯅꯣꯕ? ꯀꯥꯟꯅꯗꯦ, ꯈꯨꯜꯒꯤ ꯄꯨꯈ꯭ꯔꯤ ꯑꯆꯧꯕꯗ ꯏꯁꯤꯡ ꯁꯣꯛꯄ ꯊꯣꯛꯂꯨꯒꯦ, ꯑꯗꯨꯗ ꯏꯟꯅꯔꯛꯄ꯭ꯔꯥ ꯌꯦꯡꯉꯒꯦ꯫" ꯑꯁꯤ ꯈꯟꯗꯨꯅ ꯁꯅꯥꯕꯨꯜ ꯑꯃ ꯄꯥꯏꯔꯒ ꯏꯁꯤꯡ ꯁꯣꯛꯄ ꯊꯣꯛꯂꯛꯂꯝꯃꯤ꯫ ꯊꯥꯗꯣꯏꯅ ꯁꯨꯝ ꯂꯥꯛꯄꯗ ꯈꯣꯏꯃꯨ ꯍꯥꯟꯅ ꯃꯥꯌꯣꯛꯅꯔꯔꯦ꯫ ꯊꯥꯗꯣꯏꯅ, "ꯑꯁꯤꯒꯤ ꯆꯨꯝ ꯃꯥꯟꯕꯁꯦ ꯍꯥꯟꯅ ꯊꯦꯡꯅꯔꯦꯕ꯫ ꯑꯩꯕꯨ ꯑꯁꯤ ꯅꯨꯄꯥꯁꯦ ꯑꯝꯇ ꯀꯣꯏꯁꯤꯜꯂꯒ ꯌꯦꯡꯁꯤꯔꯅꯦ꯫ ꯍꯣꯏꯗ, ꯅꯨꯄꯥ ꯍꯥꯏꯁꯤꯗꯤ ꯂꯣꯏꯅꯔꯒ ꯃꯒꯨꯟ ꯈꯪꯒꯗꯕꯅꯦ, ꯍꯦꯛꯇ ꯀꯣꯏꯁꯤꯜꯂꯒꯦ꯫" ꯍꯥꯏꯕꯒ ꯇꯧꯕꯒ ꯈꯣꯏꯃꯨꯅ ꯀꯧꯕ ꯍꯧꯔꯛꯂꯝꯃꯤ꯫ "ꯊꯥꯗꯣꯏ, ꯏꯁꯤꯡ ꯁꯣꯛꯄ ꯊꯣꯛꯂꯝꯃꯤꯔꯣ?" "ꯑꯧ ꯇꯥ ꯈꯣꯏꯃꯨ꯫" "ꯀꯩ ꯏꯟꯁꯥꯡ ꯆꯥꯔꯛꯀꯦ?" "ꯏꯔꯣꯝꯕ ꯆꯥꯔꯛꯏ꯫" ꯈꯣꯏꯃꯨꯒꯤ ꯋꯥꯈꯜꯗ ꯈꯟꯖꯔꯝꯃꯤ, "ꯀꯩꯅꯣ, ꯉꯁꯤꯗꯤ ꯐꯖꯅ ꯈꯨꯝꯃꯛꯏꯁꯤꯕꯣ? ꯀꯩꯗꯧꯔꯖꯥꯠꯅꯣ?" ꯑꯁꯤ ꯈꯜꯂꯕ ꯃꯇꯨꯡ ꯑꯃꯨꯛ ꯍꯥꯏꯔꯛꯏ, "ꯑꯗꯣ ꯑꯩꯅ ꯍꯥꯏꯕꯗꯨ ꯌꯥꯔꯕꯣ? ꯑꯩ ꯅꯪ ꯌꯥꯝ ꯅꯨꯡꯁꯤ꯫ ꯑꯩ ꯇꯨꯝꯕ ꯆꯥꯕ ꯑꯝꯇ ꯌꯥꯗ꯭ꯔꯦꯕ꯫" "ꯍꯣꯏ, ꯌꯥꯔꯒꯦ꯫" "ꯍꯥ? ꯑꯁꯦꯡꯕ꯭ꯔꯣ? ꯑꯁ, ꯌꯥꯝ ꯍꯔꯥꯎꯋꯦ꯫ ꯑꯁꯦꯡꯕ ꯌꯥꯔꯕꯣ?" "ꯍꯣꯏ꯫" ꯊꯥꯗꯣꯏꯅ ꯍꯦꯟꯅ ꯄꯥꯝꯂꯛꯅꯕꯅꯤ ꯈꯟꯖꯗꯨꯅ ꯈꯣꯏꯃꯨ ꯋꯥ ꯃꯈꯥ ꯇꯥꯔꯛꯏ꯫ "ꯑꯁ, ꯊꯥꯗꯣꯏ, ꯅꯪ ꯅꯍꯥꯟꯅ ꯌꯥꯔꯝꯃꯗꯤ ꯁꯅꯥ ꯂꯨꯄꯥ ꯃꯌꯥꯝ ꯑꯃ ꯐꯪꯉꯝꯃꯣꯏꯗ꯭ꯔꯗꯣ? ꯅꯪ ꯅꯍꯥꯟꯅ ꯌꯥꯔꯧ ꯌꯥꯗ꯭ꯔꯕ? ꯅꯪꯅꯦ, ꯑꯩꯒ ꯈꯪꯅꯔꯗꯣꯏꯅꯤꯅ ꯅꯁꯥꯗꯣ ꯁꯅꯥꯅ ꯄꯨꯡꯌꯣꯝ ꯌꯣꯝꯃꯗꯣꯏꯅꯤ꯫ ꯌꯦꯡꯉꯨ, ꯌꯦꯡꯉꯨ꯫ ꯑꯩꯒ ꯀꯣꯏꯅꯕ ꯀꯌꯥꯝ ꯅꯨꯡꯉꯥꯏꯒꯦꯗꯣ ꯌꯦꯡꯉꯨ ꯅꯪ꯫ ꯅꯪꯅ ꯈꯪꯗ ꯇꯧꯔꯤꯅꯤ꯫ ꯅꯪ ꯁꯤꯗꯩꯗꯤ ꯌꯥꯝ ꯊꯤꯅ ꯅꯨꯡꯉꯥꯏꯔꯗꯣꯏꯅꯤ꯫" ꯈꯣꯏꯃꯨꯅꯗꯤ ꯊꯥꯗꯣꯏꯅ ꯄꯥꯝꯅꯕ ꯍꯥꯏꯔꯤꯕꯁꯤꯡꯗꯨ ꯊꯥꯗꯣꯏꯅ ꯍꯥꯟꯅꯗꯒꯤ ꯈꯔ ꯄꯥꯝꯗꯗꯨꯅ ꯂꯩꯕꯒ ꯈꯣꯏꯃꯨꯅ ꯉꯥꯡꯂꯤ ꯋꯥꯖꯥꯎꯗꯨꯗ ꯍꯦꯟꯅ ꯍꯦꯟꯅ ꯍꯩꯅꯔꯛꯇ꯭ꯔꯦ꯫ "ꯇꯥ ꯈꯣꯏꯃꯨ, ꯏꯕꯥꯅꯤ ꯀꯥꯏꯅꯔꯁꯤ꯫" "ꯀꯔꯤꯅꯣ ꯊꯥꯗꯣꯏ? ꯑꯩ ꯅꯉꯣꯟꯗ ꯀꯩ ꯂꯥꯟꯈ꯭ꯔꯒꯦ?" "ꯇꯥ ꯈꯣꯏꯃꯨꯒꯤ ꯋꯥꯖꯥꯎꯗꯣ ꯇꯥ ꯈꯣꯏꯃꯨꯗꯧꯅ ꯆꯨꯝ ꯃꯥꯟꯕꯤ ꯑꯃ ꯈꯜꯂꯒꯅꯦ ꯉꯥꯡꯍꯧꯔꯣ꯫ ꯑꯩ ꯍꯧꯖꯤꯛꯇꯒꯤ ꯍꯦꯟꯅ ꯇꯥ ꯈꯣꯏꯃꯨ ꯄꯥꯝꯗꯕ ꯍꯦꯟꯖꯤꯟꯈ꯭ꯔꯦ꯫ ꯍꯩꯅꯔꯔꯣꯏ ꯈꯪꯉꯦ꯫ ꯃꯇꯨꯡ ꯑꯃꯨꯛ ꯍꯟꯅ ꯑꯩꯒꯤ ꯇꯨꯡ ꯏꯟꯅꯔꯛꯀꯅꯨꯀꯣ꯫" ꯈꯣꯏꯃꯨ ꯇꯤꯡ ꯂꯥꯎꯕ ꯍꯥꯏꯕꯗꯨ ꯑꯣꯏꯈ꯭ꯔꯦ꯫ "ꯍꯦꯔꯥ ꯊꯥꯗꯣꯏ, ꯁꯨꯝ ꯅꯨꯡꯁꯤꯔꯨꯕꯒꯤ ꯑꯗꯨꯛ ꯍꯥꯏꯖꯕꯅꯤ꯫ ꯌꯥꯗ꯭ꯔ ꯇꯣꯛꯎ ꯀꯩꯅꯣ꯫ ꯑꯗꯨꯛ ꯌꯥꯝꯅ ꯅꯄꯜ ꯀꯥꯒꯗꯧ ꯅꯠꯇꯦ꯫ ꯅꯪꯒ ꯅꯨꯡꯁꯤꯅꯗ꯭ꯔꯁꯨ ꯌꯥꯏꯅ꯫ ꯅꯨꯄꯤꯒꯤ ꯅꯨꯄꯤ ꯉꯥꯛꯇꯅꯤ꯫ ꯅꯪ ꯑꯃꯨꯛ ꯑꯩꯉꯣꯟꯗ ꯅꯣꯟꯖꯔꯛꯇꯕ ꯑꯣꯏꯌꯨ꯫" "ꯍꯣꯏ, ꯍꯣꯏ, ꯅꯨꯡꯁꯤꯕꯤꯔꯅꯨ꯫ ꯑꯩꯗꯤꯅꯦ, ꯅꯨꯡꯁꯤꯕꯤꯔꯅꯨ ꯁꯤ ꯂꯩꯔꯦ ꯑꯩꯒꯤ ꯋꯥꯗꯤ꯫ ꯑꯩ ꯁꯨꯛꯅꯣꯟ ꯍꯦꯛ ꯅꯣꯟꯖꯔꯣꯏ꯫ ꯑꯩꯒꯤ ꯇꯨꯡꯗꯗꯗꯤ ꯏꯟꯅꯕꯤꯔꯛꯇꯅꯕ ꯍꯥꯏꯖꯔꯤ꯫" ꯈꯣꯏꯃꯨ ꯁꯥꯎꯅ ꯆꯠꯈ꯭ꯔꯦ꯫ ꯊꯥꯗꯣꯏꯁꯨ ꯃꯨꯔꯨꯝ ꯃꯨꯔꯨꯝ ꯁꯣꯟꯗꯨꯅ ꯃꯌꯨꯝ ꯍꯜꯂꯛꯄ ꯂꯝꯕꯤꯗ ꯊꯋꯥꯟ ꯀꯧꯕ ꯅꯨꯄꯥ ꯑꯃꯈꯛ ꯊꯦꯡꯅꯔꯝꯃꯤ꯫ ꯊꯥꯗꯣꯏꯒꯤ ꯋꯥꯈꯜꯗ ꯈꯟꯖꯔꯝꯃꯤ, "ꯑꯌꯥ, ꯈꯨꯐꯖꯁꯤꯗꯤ! ꯑꯁꯤꯒꯤ ꯅꯨꯄꯥꯁꯦ ꯑꯩꯉꯣꯟꯗ ꯅꯨꯡꯁꯤ ꯐꯪꯂꯛꯂꯕꯗꯤ ꯐꯈ꯭ꯔꯅꯤꯗ꯫ ꯃꯤ ꯌꯥꯝ ꯐꯔꯝꯗꯧ ꯃꯥꯜꯂꯤ, ꯃꯁꯛꯁꯨ ꯌꯥꯝ ꯐꯖꯩ꯫" ꯈꯟꯕꯒ ꯇꯧꯕꯒ ꯊꯋꯥꯟꯅ ꯊꯥꯗꯣꯏ ꯀꯧꯔꯛꯇꯨꯅ ꯋꯥ ꯍꯪꯂꯛꯂꯝꯃꯤ꯫ "ꯏꯆꯜ, ꯀꯩꯒꯨꯝꯕ ꯑꯝꯇ ꯍꯪꯖꯒꯦꯕ꯫" "ꯀꯩ ꯑꯣꯏꯔꯕꯅꯣ? ꯌꯥꯅꯤ, ꯍꯪꯕꯤꯌꯨ꯫" "ꯀꯣꯅꯨꯡ ꯇꯥꯕ ꯂꯝꯕꯤꯁꯦ ꯀꯔꯣꯝꯗ ꯑꯣꯏꯗꯣꯏꯅꯣ?" "ꯃꯅꯤꯡꯂꯣꯝ ꯊꯪꯕ ꯂꯝꯕꯤꯁꯤꯗ ꯆꯠꯄꯤꯌꯨ, ꯑꯗꯨꯒ ꯇꯨꯔꯦꯟ ꯑꯃ ꯂꯩꯔꯝꯒꯅꯤ꯫ ꯑꯗꯨꯒꯤ ꯃꯄꯥꯟꯗ ꯃꯈꯥ ꯄꯥꯡꯅ ꯆꯠꯂꯒ ꯑꯗꯨꯝ ꯂꯩꯔꯕꯅꯤ, ꯏꯕꯣꯛ꯫" "ꯌꯥꯝ ꯅꯨꯡꯉꯥꯏꯖꯔꯦ꯫" ꯑꯁꯤ ꯍꯥꯏꯗꯨꯅ ꯊꯋꯥꯟ ꯆꯠꯈ꯭ꯔꯦ꯫ ꯑꯗꯨꯒ ꯊꯥꯗꯣꯏꯅ ꯊꯋꯥꯟꯒꯤ ꯃꯥꯏꯀꯩ ꯌꯦꯡꯗꯨꯅ ꯂꯩꯍꯧꯔꯤ꯫ ꯑꯗꯨꯒ ꯋꯥꯈꯜꯗꯁꯨ ꯑꯁꯨꯝꯅ ꯈꯟꯖꯔꯤ, "ꯑꯩꯅ ꯈꯜꯂꯨꯔꯤꯁꯤꯒ, ꯑꯩꯅ ꯄꯥꯝꯕ ꯅꯨꯄꯥꯁꯤꯅꯗꯤ ꯀꯔꯤꯝꯇ ꯍꯦꯛ ꯍꯥꯏꯔꯝꯗꯦꯕꯁꯦ꯫ ꯑꯩꯉꯣꯟꯗꯅ ꯀꯥꯡ ꯃꯥꯟꯕ ꯉꯥꯛꯇ꯫ ꯑꯩꯀꯣ, ꯑꯩ ꯄ꯭ꯔꯣꯛ ꯄ꯭ꯔꯣꯛ ꯆꯥꯛꯏꯗ ꯑꯩ꯫" ꯑꯁꯨꯝꯅ ꯃꯌꯨꯝ ꯌꯧꯔꯛꯂꯦ꯫ ꯌꯨꯝ ꯌꯧꯔꯛꯂꯕꯗ ꯌꯥꯡꯀꯣꯛ ꯊꯨꯝꯃꯣꯛ ꯄꯨꯊꯣꯛꯇꯨꯅ ꯁꯨꯃꯥꯡ ꯑꯗꯨꯗ ꯆꯦꯟꯈꯩꯔꯦ꯫ ꯃꯇꯥꯡ ꯑꯗꯨꯗ ꯊꯣꯏꯁꯅꯥꯒꯤ ꯃꯃꯥꯟꯅꯕ ꯈꯣꯝꯕ ꯆꯪꯂꯛꯏ꯫ ꯈꯣꯝꯕꯅ, "ꯏꯆꯟ, ꯌꯨꯝꯁꯦ ꯊꯣꯏꯁꯅꯥꯒꯤ ꯌꯨꯝ ꯑꯣꯏꯗꯣꯏꯔꯣ?" ꯊꯥꯗꯣꯏꯅ, "ꯑꯧ, ꯃꯥꯅꯦ, ꯀꯧꯊꯣꯛꯆꯔꯛꯀꯦ, ꯉꯥꯏꯍꯥꯛꯇꯪ ꯉꯥꯏꯕꯤꯔꯝꯃꯨ꯫" ꯑꯁꯤ ꯍꯥꯏꯗꯨꯅ ꯊꯥꯗꯣꯏꯅ ꯃꯕꯨꯡꯕꯨ ꯀꯧꯊꯣꯛꯂꯨꯗꯨꯅ ꯊꯣꯛꯂꯛꯂꯒ ꯋꯥꯔꯤ ꯁꯥꯟꯅꯔꯤ꯫ ꯈꯣꯝꯕꯅ ꯊꯥꯗꯣꯏꯗ ꯍꯥꯏꯐꯦꯠ ꯍꯥꯏꯐꯦꯠꯁꯨ ꯌꯦꯡꯂꯤ꯫ ꯑꯁꯨꯝꯅ ꯋꯥꯔꯤ ꯈꯔ ꯁꯥꯟꯅꯔꯕ ꯃꯇꯨꯡꯗ ꯈꯣꯝꯕ ꯆꯠꯈ꯭ꯔꯦ꯫ ꯃꯇꯝ ꯈꯔ ꯂꯩꯔꯒ ꯊꯣꯏꯁꯅꯥ ꯂꯥꯡꯐꯩ ꯆꯠꯈꯤ꯫ ꯃꯕꯨꯡꯅ ꯂꯥꯡꯐꯩ ꯆꯠꯂꯤꯉꯩꯗ ꯃꯃꯤꯠ ꯉꯥꯎꯕ ꯈꯣꯝꯕ ꯊꯥꯗꯣꯏꯕꯨ ꯂꯨꯝꯕ ꯂꯥꯛꯄ ꯍꯧꯔꯝꯃꯤ꯫ ꯈꯣꯝꯕ ꯃꯕꯨꯡ ꯂꯩꯇꯦ ꯈꯪꯅ ꯈꯪꯅ ꯇꯣꯏꯅ ꯇꯣꯏꯅ ꯂꯥꯛꯄ ꯍꯧꯔꯝꯃꯤ꯫ ꯈꯣꯝꯕꯅ, "ꯏꯇꯥꯎ, ꯏꯇꯥꯎ, ꯏꯇꯥꯎ ꯂꯩꯇꯕ꯭ꯔꯣ?" ꯊꯥꯗꯣꯏꯅ, "ꯑꯩꯈꯣꯏ ꯇꯥꯆꯧꯗꯤ ꯂꯥꯡꯐꯩꯗ ꯊꯕꯛ ꯁꯨꯕ ꯆꯠꯈ꯭ꯔꯦ꯫" "ꯍꯩꯃꯥ, ꯑꯩꯗꯤ ꯈꯪꯉꯨꯗ꯭ꯔꯦꯅꯦ꯫ ꯑꯗꯨ ꯏꯆꯟ, ꯅꯪ ꯂꯥꯟꯅꯗꯤ ꯈꯟꯒꯅꯨ, ꯑꯩ ꯀꯩꯅꯣꯝꯇ ꯍꯥꯏꯖꯒꯦ꯫" "ꯀꯩ ꯑꯣꯏꯔꯕꯅꯣ?" "ꯑꯩꯁꯦ ꯅꯣꯏ ꯇꯥꯆꯧꯒꯁꯨ ꯇꯤꯟꯅꯩ, ꯑꯗꯨꯕꯨ ꯑꯩ ꯅꯪꯕꯨ ꯊꯃꯣꯏ ꯁꯦꯡꯅ ꯅꯨꯡꯁꯤꯔꯨꯔꯦ꯫ ꯑꯩꯒꯤ ꯅꯨꯡꯁꯤꯕꯁꯦ ꯅꯪꯅ ꯑꯃꯨꯛꯇꯗꯤ ꯌꯥꯕꯤꯌꯨ꯫" ꯊꯥꯗꯣꯏꯒꯤ ꯋꯥꯈꯜꯗ ꯅꯨꯄꯥꯁꯤꯡꯕꯨ ꯃꯇꯨꯡ ꯏꯟꯅꯔꯛꯄꯁꯤꯡꯒꯤ ꯃꯒꯨꯟ ꯈꯪꯗꯣꯛꯂꯒ ꯃꯥꯒꯤ ꯈꯣꯡꯂꯣꯏ ꯑꯣꯏꯅ ꯈꯜꯂꯒꯦ ꯈꯟꯈ꯭ꯔꯕꯅ, "ꯍꯣꯏ, ꯑꯗꯣ ꯇꯥꯆꯧꯗꯤ ꯈꯪꯍꯜꯂꯛꯀꯅꯨꯀꯣ꯫" ꯈꯣꯝꯕ ꯍꯔꯥꯎꯅ, "ꯍꯣꯏ, ꯌꯥꯔꯕꯣ ꯏꯆꯜ ꯅꯪ?" "ꯑꯧ, ꯌꯥꯔꯦ꯫" ꯑꯁꯨꯝꯅ ꯈꯣꯝꯕ ꯑꯃꯗꯤ ꯊꯥꯗꯣꯏ ꯅꯨꯡꯁꯤꯅꯔꯛꯂꯦ꯫ ꯊꯥꯗꯣꯏꯁꯨ ꯄꯨꯟꯁꯤꯗ ꯑꯍꯥꯟꯕ ꯅꯨꯡꯁꯤꯅꯕ ꯑꯣꯏꯕꯅ ꯈꯣꯝꯕꯕꯨ ꯁꯦꯡꯅ ꯅꯨꯡꯁꯤꯔꯨꯔꯦ꯫ ꯅꯣꯡꯃ ꯈꯣꯝꯕ ꯊꯥꯗꯣꯏꯒꯤ ꯌꯨꯝꯗ ꯂꯥꯛꯇꯨꯅ ꯀꯧꯔꯛꯂꯝꯃꯤ, "ꯏꯇꯥꯎ, ꯏꯇꯥꯎ, ꯑꯝꯇ ꯊꯣꯛꯂꯛꯑꯣ꯫" "ꯇꯥꯆꯧ ꯂꯩꯇꯤꯌꯦ, ꯀꯅꯥꯅꯣ?" ꯈꯣꯝꯕ ꯇꯥꯔꯕꯁꯨ ꯑꯗꯨꯃꯛ ꯀꯧꯔꯛꯂꯝꯃꯤ꯫ "ꯏꯇꯥꯎ, ꯑꯝꯇ ꯊꯣꯛꯂꯛꯑꯣ꯫" ꯊꯥꯗꯣꯏ ꯊꯣꯛꯂꯛꯇꯨꯅ ꯌꯦꯡꯂꯨꯕꯗ ꯈꯣꯝꯕ ꯑꯣꯏꯔꯝꯕꯗꯨꯗ, "ꯀꯩꯅꯣ, ꯀꯩꯗꯧꯕ ꯂꯥꯛꯏꯅꯣ?" "ꯊꯥꯗꯣꯏ, ꯑꯩꯁꯦ ꯏꯃꯥꯟꯅꯕ ꯑꯃꯒꯤꯗ ꯂꯥꯛꯄꯅꯦ꯫ ꯑꯗꯨꯒ ꯏꯃꯥꯟꯅꯕꯗꯣ ꯅꯥꯔꯦ ꯍꯥꯏꯗꯨ ꯂꯩꯔꯝꯃꯤ꯫ ꯑꯩ ꯁꯦꯜꯁꯨ ꯑꯝꯇ ꯌꯥꯎꯔꯛꯇ꯭ꯔꯦ꯫ ꯑꯗꯨꯅ ꯅꯪꯒꯤ ꯁꯦꯜ ꯂꯩꯔꯕꯗꯤ ꯈꯖꯤꯛꯇ ꯄꯤꯌꯨ꯫ ꯑꯩ ꯑꯃꯨꯛ ꯁꯤꯡꯉꯛꯀꯦ꯫ ꯁꯦꯜ ꯈꯖꯤꯛꯇ ꯃꯇꯦꯡ ꯇꯧꯔꯝꯒꯦ ꯇꯧꯕꯅꯦ꯫" ꯈꯣꯝꯕꯒꯤ ꯋꯥꯍꯩꯗꯨꯗ ꯊꯥꯗꯣꯏꯗꯤ ꯈꯣꯝꯕꯒꯤ ꯄꯨꯛꯆꯦꯜ ꯆꯥꯎ ꯃꯇꯧꯗꯨꯗ ꯅꯨꯡꯁꯤꯔꯗꯨꯅ ꯃꯥꯅ ꯇꯨꯡꯁꯤꯟꯖꯕ ꯁꯦꯜ ꯈꯔꯗꯨ ꯄꯨꯊꯣꯛꯇꯨꯅ ꯄꯤꯔꯝꯃꯤ꯫ ꯈꯣꯝꯕꯅ ꯂꯧꯔꯤꯕ ꯁꯦꯜ ꯑꯗꯨꯗꯤ ꯑꯇꯩ ꯀꯔꯤꯒꯤꯁꯨ ꯅꯠꯇꯦ, ꯃꯥꯅ ꯑꯇꯣꯞꯄ ꯈꯪꯅꯖꯔꯤꯕ ꯅꯨꯄꯤꯗꯨꯗ ꯈꯨꯗꯣꯜꯄꯣꯠ ꯄꯤꯅꯅꯕꯅꯤ꯫ ꯁꯦꯜ ꯑꯗꯨ ꯄꯤꯔꯕꯗ ꯈꯣꯝꯕ ꯆꯠꯂꯒꯦ ꯍꯥꯏꯔꯝꯗꯨꯅ ꯊꯣꯛꯈ꯭ꯔꯦ꯫ ꯊꯥꯗꯣꯏꯗꯤ ꯀꯔꯤꯁꯨ ꯈꯪꯖꯗꯦ, ꯑꯗꯨꯃꯛ ꯆꯨꯝꯅ ꯈꯜꯂꯤ꯫ ꯑꯗꯨꯕꯨ ꯇꯣꯏꯅ ꯇꯣꯏꯅ ꯑꯗꯨꯃꯛ ꯂꯧꯕ ꯍꯧꯔꯛꯂꯕꯗ ꯀꯔꯤꯒꯤꯅꯣ ꯈꯟꯖꯔꯝꯃꯤ꯫ ꯅꯣꯡꯃ ꯊꯥꯗꯣꯏꯒꯤ ꯃꯃꯥ ꯃꯦꯝꯆꯥꯒꯤ ꯃꯅꯥꯎꯅꯨꯄꯥꯒꯤ ꯃꯆꯥ ꯁꯤꯜꯍꯩꯕꯤ ꯂꯥꯛꯇꯨꯅ ꯂꯩꯔꯝꯃꯤ꯫ ꯃꯇꯝ ꯑꯗꯨꯗ ꯊꯥꯗꯣꯏꯅ ꯁꯤꯜꯍꯩꯕꯤꯗ ꯈꯣꯝꯕꯒ ꯃꯥꯒꯒꯤ ꯋꯥꯔꯤ ꯄꯨꯝꯕ ꯂꯤꯔꯝꯃꯤ꯫ ꯊꯣꯏꯁꯅꯥꯅꯁꯨ ꯃꯌꯨꯝꯗ ꯂꯥꯛꯇꯨꯅ ꯂꯩꯕ ꯃꯇꯝꯅꯤ꯫ ꯁꯤꯜꯍꯩꯕꯤꯅ ꯊꯣꯏꯁꯅꯥꯗ ꯇꯧꯁꯤꯟꯅꯔꯗꯨꯅ ꯈꯣꯝꯕꯒꯤ ꯃꯔꯝꯗ ꯍꯪꯖꯔꯝꯃꯤ꯫ ꯁꯤꯜꯍꯩꯕꯤꯅ, "ꯊꯣꯏꯁꯅꯥ, ꯅꯪꯒꯤ ꯅꯃꯥꯟꯅꯕ ꯈꯣꯝꯕꯗꯣ ꯈꯪꯕ꯭ꯔꯣ?" "ꯈꯪꯉꯤ, ꯀꯩꯗꯧꯔꯒꯦ? ꯅꯪꯒ ꯈꯪꯅꯩꯔꯣ?" "ꯅꯠꯇꯦ, ꯏꯃꯥꯟꯅꯕꯤ ꯑꯃꯒꯤꯅꯤ꯫ ꯑꯗꯣ ꯃꯤ ꯐꯕ꯭ꯔꯣ? ꯀꯃꯥꯏ ꯀꯃꯥꯏ ꯇꯧꯒꯦ?" "ꯑꯁ, ꯅꯨꯄꯤ ꯌꯥꯝ ꯀꯣꯏꯕꯅꯦ꯫ ꯅꯨꯄꯤꯅꯦꯕ ꯍꯥꯏꯔꯗꯤ ꯑꯋꯥꯊꯕꯤ ꯂꯥꯕꯗ ꯐꯅꯦꯛ ꯁꯦꯠꯂꯁꯨ ꯑꯗꯨꯝ ꯄꯥꯝꯃꯤꯗꯨꯅꯤ ꯃꯥꯗꯤ꯫ ꯀꯣꯏꯔꯨꯅꯨ ꯍꯥꯏꯌꯨꯀꯣ, ꯅꯃꯥꯟꯅꯕꯤꯗꯣ ꯃꯥꯡꯖꯈꯤꯗꯅꯤ꯫" ꯋꯥꯍꯩꯁꯤꯡꯗꯨ ꯇꯥꯕꯗ ꯊꯥꯗꯣꯏ ꯌꯥꯝꯅ ꯁꯥꯎꯅꯤꯡꯕ ꯃꯇꯧ ꯎꯕ ꯐꯪꯉꯤ꯫ ꯑꯗꯨꯕꯨ ꯊꯣꯏꯁꯅꯥ ꯍꯥꯏꯐꯦꯠ ꯆꯤꯡꯅꯔꯕꯁꯨ ꯀꯔꯤꯁꯨ ꯍꯥꯏꯗꯦ, ꯁꯤꯜꯍꯩꯕꯤ ꯂꯩꯕꯅ꯫ ꯃꯥ ꯆꯠꯈ꯭ꯔ ꯃꯇꯨꯡ ꯍꯪꯂꯒꯦ ꯈꯟꯅ ꯇꯨꯃꯤꯟ ꯂꯩꯁꯤꯜꯂꯝꯃꯤ꯫ ꯁꯤꯜꯍꯩꯕꯤ ꯆꯠꯈ꯭ꯔꯕ ꯃꯇꯨꯡ ꯊꯣꯏꯁꯅꯥꯅ ꯄꯨꯝꯅꯃꯛ ꯈꯪꯂꯤ, ꯊꯥꯗꯣꯏꯅ ꯇꯝꯕꯗꯒꯤ꯫ ꯅꯨꯃꯤꯠ ꯑꯁꯤꯒꯤ ꯃꯇꯨꯡ ꯅꯨꯃꯤꯠ ꯅꯤꯅꯤ ꯂꯩꯕꯒ ꯈꯣꯝꯕ ꯑꯃꯨꯛ ꯂꯥꯛꯂꯝꯃꯤ꯫ "ꯊꯥꯗꯣꯏ, ꯑꯝꯇ ꯊꯣꯛꯂꯛꯑꯣ꯫" ꯊꯣꯏꯁꯅꯥꯅ ꯇꯥꯔꯗꯨꯅ ꯊꯣꯏꯁꯅꯥ ꯑꯣꯏꯅ ꯊꯣꯔꯛꯂꯝꯃꯤ꯫ "ꯀꯩꯅꯣ ꯏꯇꯥꯎ ꯈꯣꯝꯕ?" ꯈꯣꯝꯕ ꯊꯣꯏꯁꯅꯥ ꯎꯕꯗ ꯈꯪꯄ꯭ꯔꯦꯛ ꯈꯪꯂꯗꯨꯅ, "ꯏꯇꯥꯎ, ꯑꯩꯗꯣ, ꯅꯪ ꯀꯔꯝ ꯀꯥꯟ ꯂꯥꯛꯏꯅꯣ ꯏꯇꯥꯎ?" "ꯏꯇꯥꯎ, ꯋꯥ ꯈꯔ ꯍꯪꯒꯦ꯫" "ꯀꯩꯅꯣ? ꯍꯥꯏꯌꯣ꯫ ꯍꯪꯉꯨ ꯏꯇꯥꯎ, ꯍꯪꯉꯨ꯫" "ꯉꯁꯤꯗꯤ ꯂꯩꯗꯨ ꯌꯥꯝ ꯇꯠꯂꯤ ꯏꯇꯥꯎ, ꯀꯩꯗꯧꯕ ꯌꯥꯎꯔꯒꯦ?" "ꯍꯥ? ꯑꯩꯕꯣ? ꯀꯩꯁꯨ ꯇꯧꯗꯦꯍꯦ꯫ ꯏꯇꯥꯎ, ꯑꯩ ꯑꯁ ꯈꯣꯡ ꯌꯥꯝ ꯍꯥꯝꯅꯤꯡꯉꯦ꯫ ꯅꯣꯡꯃ ꯂꯥꯛꯀꯦ, ꯑꯩ ꯆꯠꯂꯒꯦ꯫" "ꯉꯥꯏꯈꯣ ꯏꯇꯥꯎ, ꯅꯪ ꯑꯇꯩ ꯅꯨꯄꯤꯗ ꯀꯔꯟ ꯇꯥꯕꯅ ꯇꯥꯕꯅꯤ꯫ ꯏꯕꯥꯅꯤ ꯈꯨꯠꯊꯣꯛꯅꯕꯗꯤ ꯄꯥꯝꯗꯦꯍꯦ꯫ ꯏꯇꯥꯎ, ꯑꯩ ꯆꯠꯂꯨꯈꯤꯒꯦ꯫" ꯃꯇꯥꯡ ꯑꯗꯨꯗ ꯊꯥꯗꯣꯏ ꯊꯣꯛꯂꯛꯇꯨꯅ, "ꯍꯦ, ꯉꯥꯏꯈꯣ, ꯅꯪ ꯇꯧꯏꯁꯤ ꯀꯩꯅꯣ? ꯍꯥ? ꯑꯩꯅ ꯈꯪꯉꯣꯏꯗ ꯃꯥꯟꯕ꯭ꯔꯕ? ꯏꯁ, ꯀꯌꯥꯝ ꯍꯥꯟꯅ ꯁꯥꯟꯅꯔꯝꯅꯤ ꯌꯦꯡꯉꯨꯅꯦ꯫ ꯑꯩꯒꯤ ꯁꯦꯜꯁꯤꯡꯗꯣ ꯌꯥꯝ ꯊꯨꯅ ꯁꯤꯡꯉꯣ꯫ ꯑꯗꯨꯒꯅꯦ, ꯑꯇꯣꯞꯄ ꯅꯇꯨ ꯊꯤꯒꯦꯁꯨ ꯊꯤꯖꯈꯣ, ꯅꯠꯇ꯭ꯔꯗꯤ ꯇꯥꯆꯧꯗ ꯏꯟꯁꯤꯜꯂꯒꯅꯦ ꯐꯨꯍꯟꯗꯣꯏꯅꯦ ꯅꯪ꯫" "ꯍꯣꯏ, ꯑꯩ ꯑꯁꯦꯡꯕꯒꯤ ꯈꯣꯡ ꯍꯥꯝꯅꯤꯡꯕꯅꯦ꯫ ꯑꯩ ꯅꯣꯡꯃ ꯂꯥꯛꯑꯒ ꯅꯪꯒꯤ ꯁꯦꯜꯗꯣ ꯂꯣꯏꯅ ꯁꯤꯡꯂꯒꯦ꯫ ꯑꯩ ꯆꯠꯂꯒꯦ꯫" ꯑꯁꯤ ꯍꯥꯏꯗꯨꯅ ꯋꯥ ꯃꯈꯥ ꯇꯥꯔꯛꯄ ꯅꯪꯗ꯭ꯔꯤꯉꯩ ꯆꯦꯟꯈ꯭ꯔꯦ꯫ ꯊꯣꯏꯁꯅꯥꯅ, "ꯕꯦꯝꯃ, ꯑꯩꯅ ꯍꯥꯏꯗ꯭ꯔꯣ, ꯇꯥꯆꯧꯗ ꯇꯨꯃꯤꯟ ꯑꯗꯨꯝ ꯍꯥꯏꯌꯣꯅ꯫ ꯍꯧꯖꯤꯛꯇꯤ ꯀꯩ ꯁꯥꯔꯦ? ꯅꯔꯜ ꯇꯤꯡꯂꯒ ꯇꯣꯛꯑꯦꯗꯅ꯫" ꯑꯁꯨꯝꯅ ꯈꯣꯝꯕꯁꯨ ꯊꯥꯗꯣꯏꯒꯤ ꯈꯨꯜ ꯑꯗꯨꯗ ꯑꯃꯨꯛ ꯍꯟꯅ ꯂꯥꯛꯈꯤꯗ꯭ꯔꯦ꯫ ꯑꯗꯨꯕꯨ ꯅꯨꯡꯇꯤ ꯅꯨꯃꯤꯠ ꯈꯨꯗꯤꯡꯒꯤ ꯈꯨꯜꯒꯤ ꯄꯨꯈ꯭ꯔꯤ ꯑꯆꯧꯕꯗ ꯏꯁꯤꯡ ꯁꯣꯛꯄ ꯊꯣꯛꯂꯛꯄꯗꯤ ꯑꯗꯨꯃꯛ ꯇꯧꯔꯝꯃꯤ꯫ ꯅꯣꯡꯃꯗꯤ ꯑꯐꯕ ꯅꯨꯄꯥ ꯐꯪꯂꯛꯈꯤꯅꯤ ꯈꯟꯗꯨꯅ ꯁꯅꯥꯕꯜ ꯑꯗꯨꯅ ꯈ꯭ꯋꯥꯡꯗ ꯌꯦꯞꯇꯨꯅ ꯏꯁꯤꯡ ꯁꯣꯛꯂꯨꯔꯒ ꯂꯥꯛꯄꯅꯤ꯫ ꯊꯋꯥꯟꯅ ꯂꯩꯄꯥꯛ ꯑꯗꯨꯒꯤ ꯀꯣꯅꯨꯡꯗ ꯆꯠꯅꯕꯅꯤ ꯍꯥꯏꯗꯨꯅ ꯂꯥꯛꯄꯗ ꯊꯥꯗꯣꯏꯒ ꯑꯃꯨꯛ ꯊꯦꯡꯅꯔꯔꯦ꯫ ꯑꯗꯨꯕꯨ ꯊꯋꯥꯟ ꯊꯥꯗꯣꯏꯗ ꯀꯧꯔꯛꯇꯦ꯫ ꯑꯗꯨꯃꯛ ꯆꯠꯈꯤꯒꯦ ꯇꯧꯕꯗ ꯊꯥꯗꯣꯏꯅ ꯃꯥꯅ ꯍꯦꯛꯇ ꯍꯧꯖꯤꯜꯂꯒꯦ ꯈꯜꯂꯗꯨꯅ, "ꯏꯕꯣꯛ, ꯑꯝꯇ ꯉꯥꯏꯕꯤꯈꯣ꯫" "ꯀꯩ ꯍꯥꯏꯕꯤꯒꯗꯕ?" "ꯏꯕꯣꯛ, ꯑꯩ ꯏꯕꯨꯡꯗ ꯀꯔꯤꯒꯨꯝꯕ ꯑꯝꯇ ꯍꯥꯏꯖꯅꯤꯡꯉꯤ꯫" "ꯍꯥꯏꯌꯨ꯫" "ꯏꯕꯣꯛ, ꯏꯕꯨꯡꯒꯤ ꯈꯪꯅꯕ ꯅꯨꯄꯤꯒ ꯂꯩꯕ꯭ꯔꯣ?" ꯊꯋꯥꯟ ꯅꯣꯛꯐꯦꯠ ꯇꯧꯔꯒ, "ꯀꯩꯒꯤꯅꯣ?" "ꯁꯨꯝ ꯍꯪꯕꯅꯤ꯫" "ꯑꯩꯒꯤ ꯇꯣꯛꯈꯣꯅꯦ, ꯅꯪꯒꯤ ꯅꯨꯄꯥꯗꯣ ꯈꯪꯅꯔꯤꯕ ꯅꯠꯇ꯭ꯔꯣ?" ꯊꯥꯗꯣꯏ ꯏꯀꯥꯏꯗꯨꯅ ꯂꯨꯛꯊꯔꯒ ꯉꯥꯡꯂꯝꯕꯅꯤ꯫ ꯑꯗꯨꯕꯨ ꯊꯋꯥꯟꯒꯤ ꯋꯥꯍꯩꯗꯨ ꯇꯥꯕꯗ ꯐꯠ ꯌꯦꯡꯈꯠꯂꯛꯇꯨꯅ, "ꯍꯥ? ꯀꯅꯥꯕꯨꯅꯣ?" "ꯑꯩ ꯂꯝꯕꯤꯁꯤꯗ ꯅꯨꯡꯇꯤ ꯅꯨꯃꯤꯠ ꯈꯨꯗꯤꯡꯒꯤ ꯂꯥꯛꯏ꯫ ꯅꯪꯅ ꯅꯨꯄꯥ ꯎꯅꯕꯁꯤꯡꯗꯨꯁꯨ ꯑꯩ ꯂꯣꯏꯅ ꯎꯏ꯫ ꯀꯔꯝꯕꯅꯣ ꯅꯪꯅ ꯁꯦꯡꯅ ꯈꯪꯅꯔꯤꯁꯦ?" "ꯑꯩꯗꯤ ꯀꯅꯥꯝ ꯈꯪꯅꯗꯤꯌꯦ꯫ ꯃꯣꯏꯗꯤ ꯑꯩꯒꯤ ꯇꯨꯡ ꯏꯟꯅꯔꯛꯄ ꯉꯥꯛꯇꯅꯤ꯫ ꯑꯩ ꯀꯅꯥꯒꯁꯨ ꯅꯨꯡꯁꯤꯅꯗꯤꯌꯦ꯫" "ꯑꯁꯦꯡꯕꯔꯣ?" "ꯎꯝ꯫" "ꯑꯗꯨꯗꯤ ꯑꯩ ꯅꯪꯉꯣꯟꯗ ꯋꯥ ꯈꯔ ꯍꯥꯏꯒꯦ꯫" "ꯎꯝ, ꯍꯥꯏꯌꯣ꯫" "ꯅꯪꯒ ꯊꯦꯡꯅꯕ ꯃꯤꯀꯨꯞꯇꯣ ꯅꯪꯒꯤ ꯅꯐꯝꯗꯗꯤ ꯑꯍꯥꯟꯕ ꯑꯣꯏꯔꯝꯕ ꯌꯥꯏ, ꯑꯗꯨꯕꯨ ꯑꯩꯅ ꯅꯪꯕꯨ ꯎꯖꯔꯛꯄꯗꯤ ꯃꯇꯝ ꯀꯨꯏꯔꯦ꯫ ꯑꯩꯅ ꯅꯪꯒꯤ ꯅꯐꯝꯗ ꯅꯨꯡꯁꯤꯔꯕꯁꯨ ꯅꯪꯒꯤ ꯀꯅꯥꯒꯨꯝꯕ ꯑꯃ ꯂꯩꯔꯦ ꯈꯟꯅ ꯑꯩ ꯇꯨꯃꯤꯟ ꯂꯩꯁꯤꯟꯈꯤꯕꯅꯤ꯫ ꯑꯗꯨꯕꯨ ꯉꯁꯤꯗꯤ ꯅꯪꯒꯤ ꯑꯁꯦꯡꯕ ꯈꯪꯂꯕꯅꯤꯅ ꯑꯩꯒꯤ ꯏꯐꯝꯗ ꯂꯩꯔꯝꯕ ꯑꯔꯣꯠꯄꯁꯦ ꯅꯪꯉꯣꯟꯗ ꯐꯣꯡꯂꯒꯦ꯫" ꯊꯥꯗꯣꯏ ꯈꯧꯔꯥꯡꯅ, "ꯀꯩꯅꯣ ꯏꯕꯣꯛ, ꯍꯥꯏꯌꯣ꯫" "ꯏꯆꯜ, ꯑꯩ ꯅꯪꯕꯨ ꯊꯃꯣꯏ ꯁꯦꯡꯅ ꯅꯨꯡꯁꯤ꯫ ꯁꯦꯡꯅꯃꯛ ꯅꯪꯒꯤ ꯂꯝꯂꯥꯟꯕ ꯀꯅꯥ ꯂꯩꯇ꯭ꯔꯕꯗꯤ ꯑꯩꯒꯤ ꯅꯨꯡꯁꯤꯕꯁꯦ ꯅꯪꯅ ꯏꯀꯥꯏ ꯈꯨꯝꯅꯕꯤꯌꯨ꯫" "ꯏꯕꯣꯛ, ꯑꯩ ꯌꯥꯔꯒꯦ꯫ ꯑꯗꯨ ꯏꯕꯣꯛ, ꯅꯪꯅ ꯀꯣꯅꯨꯡꯗ ꯅꯨꯡꯇꯤꯒꯤ ꯆꯠꯂꯤꯕꯁꯦ ꯀꯔꯤꯒꯤꯅꯣ?" "ꯀꯣꯅꯨꯡꯗ ꯊꯕꯛ ꯁꯨꯕ ꯆꯠꯄꯅꯤ꯫" "ꯑꯣ, ꯑꯗꯨ ꯏꯕꯨꯡꯗꯤ ꯀꯥꯏꯗꯒꯤ ꯑꯣꯏꯔꯕꯅꯣ?" ꯑꯩꯗꯤ ꯊꯪꯅꯕ ꯂꯩꯕꯥꯛꯇꯒꯤꯅꯤ꯫" "ꯑꯗꯨꯗꯤ ꯏꯆꯜ, ꯅꯪ ꯉꯁꯤꯒꯤ ꯃꯇꯝꯁꯤꯗ ꯅꯨꯡꯇꯤ ꯅꯨꯃꯤꯠ ꯈꯨꯗꯤꯡꯒꯤ ꯃꯐꯝꯁꯤꯗ ꯑꯩꯕꯨ ꯉꯥꯏꯗꯨꯅ ꯂꯩꯔꯝꯃꯨ꯫ ꯑꯩ ꯉꯁꯤꯒꯤꯗꯤ ꯆꯠꯂꯒꯦ, ꯊꯦꯡꯈ꯭ꯔꯦ꯫" ꯑꯁꯨꯝꯅ ꯊꯧꯋꯥꯟ ꯆꯠꯈ꯭ꯔꯦ, ꯊꯥꯗꯣꯏꯅ ꯌꯦꯡꯗꯨꯅ ꯂꯩꯖꯍꯧꯏ꯫ ꯃꯌꯨꯝꯗ ꯍꯜꯂꯛꯂ ꯃꯇꯨꯡ ꯊꯥꯗꯣꯏ ꯃꯕꯨꯡꯗ ꯋꯥꯔꯤ ꯄꯨꯝꯕ ꯇꯝꯂꯦ꯫ ꯊꯣꯏꯁꯅꯥꯅ ꯊꯧꯋꯥꯟꯒꯤ ꯃꯔꯝꯗ ꯊꯤꯒꯠꯄ ꯍꯧꯔꯛꯂꯝꯃꯤ꯫ ꯃꯇꯝ ꯈꯔꯒꯤ ꯃꯇꯨꯡ ꯊꯣꯏꯁꯅꯥꯅ ꯊꯧꯋꯥꯟ ꯀꯅꯥꯅꯣ ꯈꯪꯂꯛꯂꯕꯗ ꯃꯗꯨ ꯃꯃꯥꯟ ꯏꯄꯣꯟ ꯄꯣꯟꯅ ꯆꯪꯂꯛꯂꯒ ꯃꯆꯜꯕꯨ ꯀꯧꯔꯛꯂꯝꯃꯤ꯫ "ꯕꯦꯝꯃ, ꯁꯤꯗ ꯑꯝꯇ ꯂꯥꯛꯑꯣ꯫" "ꯀꯩ ꯍꯥꯏꯒꯦ ꯇꯥꯆꯧ?" "ꯅꯪꯒꯤ ꯊꯧꯋꯥꯟ ꯍꯥꯏꯕ ꯅꯨꯄꯥꯗꯣ ꯌꯥꯝ ꯅꯛꯁꯤꯟꯅꯧꯔꯅꯨ꯫" "ꯀꯩꯒꯤꯅꯣ ꯇꯥꯆꯧ?" "ꯅꯪꯒ ꯃꯥꯒ ꯑꯁꯨꯛꯀꯤ ꯃꯇꯤꯛ ꯊꯥꯛ ꯌꯥꯝ ꯈꯦꯠꯅꯩ꯫ ꯃꯥꯗꯤ ꯊꯪꯅꯕ ꯂꯩꯕꯥꯛꯀꯤ ꯅꯤꯡꯊꯧ ꯊꯧꯋꯥꯟ ꯍꯥꯏꯕꯗꯣ ꯑꯣꯏꯔꯒ ꯂꯩꯔꯝꯃꯤ꯫ ꯃꯥꯅ ꯅꯉꯣꯟꯗ ꯀꯔꯤꯁꯨ ꯍꯥꯏꯗꯕ꯭ꯔꯥ ꯃꯥꯒꯤ ꯃꯔꯝꯗ?" "ꯍꯥꯏꯗꯦ ꯇꯥꯆꯧ, ꯃꯥꯅ ꯍꯥꯏꯕꯗꯗꯤ ꯑꯩꯈꯣꯏ ꯂꯩꯕꯥꯛꯀꯤ ꯀꯣꯅꯨꯡꯁꯤꯗ ꯂꯥꯛꯇꯨꯅ ꯊꯕꯛ ꯁꯨꯕ ꯆꯠꯄꯅꯦꯅ ꯍꯥꯏꯌꯦ꯫" "ꯃꯥꯅ ꯅꯨꯡꯁꯤꯔꯒꯗꯤ ꯀꯔꯤꯒꯤ ꯃꯥꯒꯤ ꯃꯁꯛ ꯂꯣꯜꯂꯤꯕꯅꯣ? ꯀꯔꯤꯒꯤ ꯑꯁꯦꯡꯕ ꯍꯥꯏꯗ꯭ꯔꯤꯕꯅꯣ? ꯃꯥꯅ ꯅꯉꯣꯟꯗ ꯋꯥ ꯂꯣꯠꯄꯒꯤ ꯃꯔꯝ ꯀꯔꯤ ꯂꯩꯒꯦ? ꯂꯥꯞꯊꯣꯛꯑꯣ꯫ ꯑꯗꯣ ꯅꯤꯡꯊꯧꯅꯤꯅ ꯇꯧꯈꯤꯗ ꯉꯝꯕꯅꯤ꯫ ꯑꯗꯨꯅ ꯁꯦꯡꯅ ꯑꯃꯨꯛꯇꯪꯗꯤ ꯆꯝꯊꯣꯛꯅꯕꯅ ꯐꯒꯅꯤ ꯍꯥꯏꯅ ꯈꯜꯂꯤ꯫ ꯃꯥ ꯅꯉꯣꯟꯗ ꯅꯝꯊꯥꯛ ꯇꯧꯒꯦ ꯈꯟꯅ ꯂꯣꯠꯂꯤꯕꯅꯤ꯫" "ꯍꯣꯏ ꯇꯥꯆꯧ, ꯑꯩ ꯍꯣꯔꯦꯟ ꯃꯥꯒ ꯎꯅꯔꯒ ꯋꯥ ꯆꯞ ꯆꯥꯕꯤ ꯑꯃꯗꯤ ꯉꯥꯡꯅꯔꯒꯦ꯫" "ꯑꯦ, ꯅꯪꯒꯤ ꯅꯆꯤꯟ ꯀꯟꯕꯤ ꯃꯤ ꯎꯁꯤꯠꯇꯕꯗꯤ ꯇꯧꯒꯅꯨꯀꯣ꯫ ꯅꯤꯡꯊꯧꯅꯦ ꯍꯥꯏꯕ ꯅꯪ ꯀꯥꯎꯔꯗꯤ ꯂꯣꯏꯔꯦ ꯅꯪ꯫" "ꯍꯣꯏ ꯇꯥꯆꯧ, ꯑꯩ ꯌꯥꯝꯅꯗꯤ ꯁꯥꯎꯅꯤꯡꯉꯤ꯫" "ꯁꯨꯃꯥꯏꯅ ꯇꯧꯔꯁꯤ, ꯍꯣꯔꯦꯟ ꯅꯪꯅ ꯃꯥꯒ ꯎꯅꯕꯗꯣ ꯑꯩ ꯂꯣꯟꯅ ꯅꯪꯕꯨ ꯁꯪꯗꯨꯅ ꯌꯦꯡꯂꯒꯦ꯫ ꯑꯗꯨꯒ ꯀꯩꯒꯨꯝꯕ ꯃꯥꯅ ꯐꯥꯅꯕ ꯍꯣꯠꯅꯔꯛꯂꯕꯁꯨ ꯏꯕꯨꯡ ꯊꯣꯛꯂꯛꯀꯦ꯫ ꯏꯆꯜꯒꯤꯗꯃꯛꯇ ꯅꯕꯨꯡ ꯑꯩ ꯏꯆꯥꯎ ꯆꯥꯎꯅ ꯂꯩꯔꯒ ꯀꯩꯒꯤ ꯏꯆꯜꯅ ꯋꯥꯐꯝꯗ ꯇꯥꯒꯅꯤ?" ꯑꯁꯨꯝꯅ ꯃꯆꯤꯟ ꯃꯅꯥꯎꯗꯨ ꯄꯨꯟꯅ ꯊꯣꯛꯂꯛꯇꯨꯅ ꯃꯕꯨꯡ ꯑꯗꯨꯅ ꯎ ꯑꯃꯒꯤ ꯃꯔꯨꯝꯗ ꯂꯣꯠꯇꯨꯅ ꯂꯩꯍꯧꯔꯒ ꯊꯥꯗꯣꯏꯅ ꯄꯨꯈ꯭ꯔꯤ ꯃꯄꯥꯜ ꯑꯗꯨꯗ ꯊꯋꯥꯟꯕꯨ ꯂꯥꯛꯄ ꯉꯥꯏꯔꯝꯃꯤ꯫ ꯃꯇꯥꯡ ꯑꯗꯨꯗ ꯊꯋꯥꯟꯁꯨ ꯌꯧꯁꯤꯜꯂꯛꯂꯤ꯫ "ꯊꯥꯗꯣꯏ, ꯀꯌꯥꯝ ꯀꯨꯏꯔꯒꯦ ꯉꯥꯏꯕ?" ꯊꯥꯗꯣꯏ ꯉꯁꯥꯏ ꯃꯕꯨꯡꯒ ꯍꯥꯏꯅꯈꯤꯕꯗꯨꯒꯤ ꯇꯥꯏꯑꯣꯟꯅꯕꯗ ꯍꯦꯛ ꯇꯧꯔꯦ꯫ "ꯇꯥ ꯊꯋꯥꯟ, ꯅꯪꯅ ꯑꯩꯉꯣꯟꯗ ꯁꯥꯟꯅꯔꯝꯂꯤꯕ ꯀꯨꯝꯍꯩꯁꯤ ꯀꯩꯅꯣ?" ꯎ ꯃꯔꯨꯝꯗ ꯂꯨꯝꯗꯨꯅ ꯀꯨꯝꯍꯩ ꯌꯦꯡꯂꯤꯕ ꯊꯣꯏꯁꯅꯥꯗꯤ ꯃꯀꯣꯛ ꯄꯥꯏꯈ꯭ꯔꯦ꯫ "ꯑꯩ ꯀꯩꯗꯧꯔꯒꯦ ꯊꯥꯗꯣꯏ?" "ꯇꯥ ꯊꯋꯥꯟꯅ ꯑꯩꯉꯣꯟꯗ ꯋꯥ ꯌꯥꯝ ꯂꯣꯠꯂꯤꯗꯣ ꯀꯩꯒꯤꯅꯣ? ꯑꯩꯉꯣꯟꯗꯒꯤ ꯀꯔꯤ ꯈꯨꯗꯣꯡꯆꯥꯕ ꯂꯧꯒꯦꯅ ꯇꯧꯔꯤꯅꯣ?" "ꯑꯩꯕꯨ ꯀꯔꯤ ꯋꯥ ꯂꯣꯠꯂꯒꯦꯃꯤ? ꯑꯝꯇ ꯍꯥꯏꯔꯣꯁꯦ, ꯑꯩ ꯒ꯭ꯌꯥꯟ ꯇꯥꯗ꯭ꯔꯦꯕ꯫" "ꯈꯪꯅ ꯈꯪꯅ ꯈꯪꯖꯤꯟꯗꯕꯗꯣ ꯇꯧꯔꯅꯨ, ꯑꯩ ꯂꯣꯏꯅ ꯈꯪꯂꯕꯅꯤ꯫ ꯇꯥ ꯊꯋꯥꯟꯁꯦ ꯊꯪꯅꯕ ꯂꯩꯕꯥꯛꯀꯤ ꯅꯤꯡꯊꯧꯅꯤ ꯍꯥꯏꯁꯤ ꯆꯨꯝꯕ꯭ꯔꯥ?" ꯊꯋꯥꯟ ꯍꯥꯏꯔꯛꯂꯤ ꯋꯥꯗꯨꯗ ꯈꯪꯅꯣꯛ ꯅꯣꯛꯊꯣꯔꯛꯏ, ꯑꯗꯨꯒ ꯍꯥꯏꯔꯛꯏ, ꯏꯍꯦ, ꯑꯗꯨꯒꯤ ꯑꯣꯏꯔꯦ ꯅꯪꯅ ꯉꯁꯥꯏꯗꯩ ꯁꯥꯎꯔꯤꯗꯨꯗꯤ꯫ ꯌꯥꯔꯦ, ꯑꯩꯅ ꯍꯥꯏꯁꯤ ꯆꯨꯝꯂꯕ ꯅꯠꯇ꯭ꯔꯣ? ꯌꯥꯔꯦ, ꯅꯪ ꯉꯁꯤꯗꯒꯤ ꯏꯕꯥꯅꯤ ꯃꯔꯤ ꯇꯠꯅꯔꯗꯕꯅꯤ꯫ ꯑꯩꯒ ꯂꯥꯞꯅꯔꯁꯤ꯫" ꯊꯋꯥꯟ ꯈꯔ ꯇꯞꯊꯔꯒ ꯍꯥꯏꯔꯛꯏ, "ꯊꯥꯗꯣꯏ, ꯅꯪꯅ ꯈꯜꯂꯤꯗꯣ ꯂꯣꯏꯅ ꯂꯥꯜꯂꯦ꯫ ꯍꯣꯏ, ꯆꯨꯝꯃꯤ, ꯑꯩ ꯅꯉꯣꯟꯗ ꯋꯥꯐꯝꯗꯣ ꯍꯥꯏꯗꯦ꯫ ꯑꯗꯨꯕꯨ ꯉꯁꯤꯗꯤ ꯅꯪꯒꯤ ꯋꯥꯈꯜꯗ ꯐꯥꯎꯔꯤꯕꯗꯣ ꯑꯩꯅ ꯄꯨꯝꯅꯃꯛ ꯍꯥꯏꯔꯒꯦ꯫ ꯑꯩꯁꯦ ꯊꯪꯅꯕ ꯂꯩꯕꯥꯛꯀꯤ ꯅꯤꯡꯊꯧꯅꯤ꯫ ꯑꯩꯅ ꯅꯈꯣꯏꯒꯤ ꯂꯩꯕꯥꯛ ꯑꯁꯤꯗ ꯅꯨꯡꯇꯤ ꯅꯨꯃꯤꯠ ꯈꯨꯗꯤꯡꯒꯤ ꯂꯥꯛꯂꯤꯕꯒꯤ ꯃꯔꯝꯗꯤ ꯍꯧꯖꯤꯛ ꯑꯩ ꯅꯤꯡꯊꯧ ꯑꯃ ꯑꯣꯏꯅ ꯂꯩꯕꯥꯛ ꯑꯁꯤꯒ ꯑꯔꯣꯟꯕ ꯂꯥꯂꯣꯡ ꯈꯔꯒꯤꯗꯃꯛ ꯅꯈꯣꯏ ꯂꯩꯕꯥꯛꯀꯤ ꯅꯤꯡꯊꯧ ꯎꯂꯦꯟꯒ ꯋꯥ ꯇꯥꯅꯕ ꯂꯥꯛꯄꯅꯤ꯫ ꯑꯗꯨꯒ ꯑꯩꯅ ꯅꯉꯣꯟꯗ ꯑꯩꯁꯦ ꯅꯤꯡꯊꯧꯅꯤ ꯍꯥꯏꯗ꯭ꯔꯤꯕꯁꯤꯅ ꯑꯩꯒꯤꯇ ꯑꯣꯏꯕ ꯄꯨꯟꯁꯤꯒꯤ ꯂꯥꯂꯣꯡꯒꯤꯗꯃꯛ ꯅꯪꯕꯨ ꯆꯥꯡ ꯌꯦꯡꯂꯤꯕꯅꯤ꯫ ꯀꯔꯤꯒꯨꯝꯕ ꯑꯩꯁꯦ ꯅꯤꯡꯊꯧꯅꯤ ꯍꯥꯏꯗꯨꯅ ꯈꯪꯈ꯭ꯔꯕꯗꯤ ꯅꯪꯁꯦ ꯀꯔꯝꯕ ꯃꯤꯅꯣ? ꯁꯦꯜ ꯇꯕꯨ ꯃꯤꯍꯧꯕ꯭ꯔꯥ? ꯅꯠꯇ꯭ꯔꯒ ꯊꯃꯣꯏꯗꯒꯤ ꯐꯥꯎꯔꯛꯄ ꯑꯁꯦꯡꯕ ꯅꯨꯡꯁꯤꯕ꯭ꯔꯥ ꯍꯥꯏꯕꯗꯣ ꯈꯪꯅꯤꯡꯗꯨꯅ ꯋꯥꯐꯝꯁꯤ ꯂꯣꯠꯈꯤꯕꯅꯤ꯫ ꯑꯗꯨꯕꯨ ꯅꯪꯒ ꯑꯩꯒ ꯊꯦꯡꯅꯔꯕ ꯃꯇꯨꯡ ꯅꯪꯒꯤ ꯄꯨꯛꯆꯦꯜ ꯂꯝꯆꯠ ꯄꯨꯝꯕ ꯑꯩꯅ ꯈꯪꯂꯕꯗ ꯅꯪꯕꯨ ꯊꯃꯣꯏꯁꯤꯗ ꯍꯦꯟꯅ ꯍꯦꯟꯅ ꯅꯨꯡꯁꯤꯕ ꯐꯥꯎꯈ꯭ꯔꯦ꯫ ꯅꯪꯗꯤ ꯑꯩꯒꯤ ꯄꯨꯝꯅꯃꯛꯅꯤ꯫" ꯊꯥꯗꯣꯏ ꯍꯦꯟꯅ ꯊꯋꯥꯟꯕꯨ ꯅꯨꯡꯁꯤꯕ ꯄꯣꯛꯈ꯭ꯔꯦ꯫ ꯊꯋꯥꯟꯗ ꯃꯃꯤꯠ ꯑꯗꯨꯅ ꯅꯨꯡꯁꯤꯅ ꯌꯦꯡꯖꯔꯝꯃꯤ, ꯑꯗꯨꯒ ꯊꯋꯥꯟ ꯑꯃꯨꯛꯁꯨ ꯃꯈꯥ ꯇꯥꯖꯔꯛꯏ꯫ "ꯑꯗꯨꯒꯅꯦ ꯊꯥꯗꯣꯏ, ꯅꯪ ꯃꯇꯨꯡꯗ ꯅꯪꯒꯤ ꯅꯆꯤꯜ ꯑꯗꯨꯅ ꯏꯕꯥꯅꯤ ꯂꯥꯞꯅꯔꯁꯦ ꯍꯥꯏꯕ ꯋꯥꯍꯩꯗꯣ ꯑꯃꯨꯛ ꯍꯟꯅ ꯍꯥꯏꯒꯅꯨꯀꯣ꯫ ꯑꯩ ꯇꯥꯕ ꯉꯝꯗꯦ꯫ ꯑꯩ ꯅꯪ ꯌꯥꯎꯗꯅ ꯍꯤꯡꯕ ꯉꯝꯅꯤ ꯊꯥꯖꯗꯦ꯫" "ꯇꯥ ꯊꯋꯥꯟ, ꯑꯩꯁꯨ ꯉꯁꯤꯗꯤ ꯅꯪꯕꯨ ꯍꯦꯟꯅ ꯅꯨꯡꯁꯤꯔꯛꯄꯒꯨꯝ ꯐꯥꯎꯔꯛꯂꯦ꯫ ꯅꯪꯕꯨ ꯑꯩꯒꯤ ꯄꯨꯟꯁꯤ ꯈꯣꯡꯂꯣꯏ ꯑꯣꯏꯅ ꯆꯠꯃꯤꯟꯅꯕꯗ ꯑꯩ ꯑꯀꯤꯕ ꯑꯝꯇ ꯂꯩꯒꯅꯤ ꯊꯥꯖꯗ꯭ꯔꯦ꯫" "ꯑꯗꯨꯗꯤ ꯑꯩꯒꯤ ꯀꯣꯅꯨꯡꯗ ꯆꯠꯇꯨꯅ ꯅꯪꯕꯨ ꯃꯍꯥꯔꯥꯅꯤ ꯐꯝꯗꯣꯜ ꯍꯥꯞꯂꯒꯦ꯫" ꯊꯥꯗꯣꯏ ꯃꯉꯛꯇꯃꯛ ꯅꯣꯝꯃꯤ꯫ ꯑꯗꯨꯒ ꯊꯋꯥꯟꯗ ꯉꯥꯛꯇꯪ ꯉꯥꯏꯔꯝꯃꯨ ꯍꯥꯏꯔꯝꯂꯒ ꯃꯕꯨꯡꯅ ꯂꯣꯠꯇꯨ ꯂꯩꯔꯤꯕꯗꯨ ꯇꯝꯅ ꯆꯪꯁꯤꯜꯂꯛꯇꯨꯅ, "ꯇꯥꯆꯧ, ꯇꯥꯕ꯭ꯔꯣ ꯇꯥꯆꯧ? ꯑꯩꯗꯣ ꯇꯥ ꯊꯋꯥꯟꯅ ꯀꯣꯅꯨꯡꯗ ꯆꯠꯈ꯭ꯔꯁꯦ ꯍꯥꯏ, ꯑꯩꯗꯣ ꯆꯠꯂꯒꯦ꯫ ꯇꯥꯆꯧꯅ ꯏꯃꯥꯒ ꯄꯥꯕꯨꯡꯒ ꯍꯜꯂꯛꯂꯕ ꯀꯥꯟꯗ ꯈꯔ ꯍꯥꯏꯕꯤꯌꯨꯀꯣ, ꯏꯃꯥ ꯍꯣꯏꯗꯣ ꯄꯥꯈꯠꯇꯅꯕ꯫" ꯊꯣꯏꯁꯅꯥ ꯃꯃꯤꯠꯇꯨ ꯃꯆꯜꯗ ꯌꯦꯡꯂꯛꯂꯒ ꯇꯨꯃꯤꯟꯅ ꯍꯥꯏꯔꯛꯂꯝꯃꯤ, "ꯑꯉꯥꯎꯕꯤ, ꯅꯨꯄꯥ ꯃꯌꯨꯝꯗ ꯆꯠꯂꯝꯗꯥꯏꯗ ꯀꯅꯥꯅ ꯃꯕꯨꯡꯗ ꯍꯥꯏꯅꯒꯦ? ꯅꯪ ꯇꯨꯃꯤꯟꯅ ꯆꯦꯟꯈꯤ ꯌꯥꯗ꯭ꯔꯣ? ꯑꯉꯥꯎꯕꯤꯁꯤꯗꯤ ꯑꯣꯟꯊꯣꯛꯅ ꯄꯪꯈ꯭ꯔꯦ꯫ ꯏꯀꯥꯏꯕ ꯂꯣꯏꯔꯦ꯫ ꯑꯩ ꯁꯤꯖꯅꯤꯡꯉꯤ ꯑꯣꯏꯕ꯫" ꯊꯥꯗꯣꯏꯁꯨ ꯇꯨꯃꯤꯟꯅ ꯍꯥꯏꯔꯛꯏ, "ꯑꯗꯣ ꯇꯥꯆꯧꯗ ꯍꯥꯏꯔꯝꯗ꯭ꯔꯗꯤ ꯑꯩ ꯆꯦꯟꯈ꯭ꯔꯦꯅ ꯀꯃꯥꯏ ꯈꯪꯗꯣꯏꯅꯣ? ꯅꯣꯏ ꯂꯣꯏꯅ ꯄꯥꯈꯠꯂꯅꯤꯅ ꯍꯥꯏꯔꯝꯒꯦ ꯇꯧꯕꯅꯤ꯫" "ꯌꯥꯔꯦ, ꯌꯥꯔꯦ, ꯆꯠꯂꯣ, ꯑꯩ ꯊꯣꯛꯄ ꯇꯧꯔꯒꯦ꯫" "ꯑꯗꯨꯗꯤ ꯇꯥꯆꯧ, ꯑꯩ ꯆꯠꯂꯒꯦꯀꯣ꯫" ꯑꯁꯤ ꯍꯥꯏꯗꯨꯅ ꯊꯥꯗꯣꯏ ꯊꯣꯛꯂꯛꯂꯤ꯫ ꯃꯔꯨꯝ ꯑꯗꯨꯗ ꯑꯗꯨꯃꯛ ꯂꯨꯝꯗꯨ ꯂꯩꯍꯧꯔꯦ ꯊꯣꯏꯁꯅꯥꯗꯣ꯫ ꯊꯣꯏꯁꯅꯥ ꯋꯥꯈꯜꯗ ꯈꯟꯖꯍꯧꯏ꯫ ꯁꯛꯁꯦ ꯑꯉꯧꯕꯤꯁꯦ꯫ ꯃꯥ ꯂꯩꯔꯣꯏꯅꯦ ꯌꯨꯝꯗ꯫ ꯀꯞꯅꯤꯡꯉꯤꯗ ꯑꯩꯕꯣ꯫ ꯍꯦꯔꯥ, ꯃꯤꯅ ꯎꯔꯒ ꯑꯃꯨꯛ ꯅꯣꯛꯅꯈꯤꯅꯤ꯫ ꯑꯁꯤ ꯈꯟꯗꯨꯅ ꯃꯄꯤꯗꯨ ꯃꯈꯨꯠꯅ ꯐꯠ ꯐꯠ ꯇꯩꯊꯣꯛꯇꯨꯅ ꯊꯥꯗꯣꯏꯍꯣꯏ ꯆꯠꯈꯤꯕꯗꯨ ꯌꯦꯡꯗꯨꯅ ꯂꯦꯞꯍꯧꯔꯦ꯫ ꯊꯥꯗꯣꯏꯁꯨ ꯊꯋꯥꯅ ꯁꯒꯣꯜ ꯊꯛꯇ ꯍꯥꯞꯀꯠꯇꯨꯅ ꯃꯥꯒꯤ ꯂꯩꯕꯥꯛ ꯇꯝꯅ ꯆꯠꯈ꯭ꯔꯦ꯫ ꯑꯁꯨꯝꯅ ꯀꯣꯅꯨꯡꯗ ꯑꯅꯤꯗꯨ ꯌꯧꯔꯛꯂꯕꯗ ꯊꯥꯗꯣꯏ ꯑꯃꯗꯤ ꯊꯋꯥꯟ ꯃꯈꯣꯏꯅꯤ ꯆꯥꯎꯅ ꯂꯨꯍꯣꯡꯂꯦ꯫ ꯅꯨꯃꯤꯠ ꯈꯔꯒꯤ ꯃꯇꯨꯡ ꯊꯋꯥꯟꯅ ꯆꯠꯄ ꯈꯨꯗꯤꯡ ꯊꯥꯗꯣꯏꯁꯨ ꯏꯟꯅꯗꯨꯅ ꯃꯄꯨꯔꯣꯏꯕꯕꯨ ꯁꯦꯟꯅꯖꯔꯝꯃꯤ꯫ ꯀꯣꯅꯨꯡꯗ ꯄ꯭ꯔꯖꯥꯁꯤꯡꯅ ꯊꯋꯥꯟꯕꯨ ꯎꯅꯕ ꯂꯥꯛꯂꯕꯁꯨ ꯃꯥꯁꯨ ꯍꯦꯛꯇ ꯊꯣꯛꯇꯨꯅ ꯌꯥꯎꯁꯤꯜꯂꯤ꯫ ꯑꯗꯨꯒ ꯀꯔꯤꯒꯨꯝꯕ ꯃꯁꯛ ꯐꯖꯕꯤ ꯃꯧ ꯅꯍꯥ ꯅꯠꯇ꯭ꯔꯒ ꯂꯩꯁꯥꯕꯤ ꯂꯥꯛꯂꯒꯅ ꯅꯤꯡꯊꯧ ꯂꯩꯇꯦ ꯍꯥꯏꯖꯤꯟꯗꯨꯅ ꯃꯥꯒꯇ ꯎꯅꯗꯨꯅ ꯊꯥꯗꯣꯛꯈꯤ꯫ ꯑꯁꯨꯝ ꯇꯧꯅ ꯊꯥ ꯈꯔꯒꯤ ꯃꯇꯨꯡ ꯊꯥꯗꯣꯏ ꯃꯤꯔꯣꯜꯂꯛꯂꯦ꯫ ꯊꯥ 6 ꯍꯥꯏꯔꯛꯄ ꯃꯇꯝ ꯑꯗꯨꯗ ꯊꯥꯗꯣꯏ ꯃꯄꯨꯔꯣꯏꯕꯒꯤ ꯃꯇꯨꯡ ꯀꯨꯏꯅ ꯏꯟꯅꯖꯔꯝꯕꯗꯨ ꯃꯁꯥ ꯂꯨꯝꯁꯤꯜꯂꯛꯄꯅ ꯉꯝꯂꯛꯇ꯭ꯔꯦ꯫ ꯃꯇꯝ ꯑꯗꯨꯗ ꯃꯁꯥꯗ ꯃꯄꯨꯔꯣꯏꯕꯕꯨ ꯈꯝꯕꯟꯕ ꯍꯦꯟꯖꯤꯜꯂꯛꯂꯝꯃꯤ꯫ ꯎꯄꯥꯏꯗꯤ ꯂꯩꯇꯕꯅ ꯀꯔꯤꯁꯨ ꯁꯦꯟꯅꯔꯨꯗ꯭ꯔꯦ ꯊꯥꯗꯣꯏꯅ ꯊꯋꯥꯟꯕꯨ꯫ ꯃꯇꯝꯒꯤ ꯃꯇꯨꯡ ꯏꯟꯅ ꯊꯥꯗꯣꯏ ꯃꯄꯥꯔꯤ ꯊꯣꯏꯍꯦꯟꯕꯕꯨ ꯐꯪꯖꯔꯕꯗ ꯃꯄꯥꯔꯤ ꯑꯗꯨꯇꯕꯨ ꯁꯦꯟꯅꯖꯕꯅ ꯃꯊꯧ ꯑꯣꯏꯔꯝꯃꯤ ꯊꯋꯥꯟ ꯑꯃꯗꯤ ꯊꯥꯗꯣꯏꯗꯨ꯫ ꯊꯣꯏꯍꯦꯟꯕ ꯄꯨꯡꯀꯛ ꯆꯥꯎꯔꯛꯂꯦ꯫ ꯃꯃꯥ ꯃꯆꯥ ꯆꯪꯗꯅ ꯃꯄꯥꯕꯨ ꯁꯦꯟꯅꯕ ꯍꯧꯔꯛꯂꯝꯃꯤ꯫ ꯃꯃꯥ ꯊꯥꯗꯣꯏꯁꯨ ꯃꯉꯥꯎ ꯊꯤꯕ ꯍꯟꯗ꯭ꯔꯦ꯫ ꯃꯆꯥ ꯑꯄꯤꯛꯄꯗꯨꯒ ꯃꯄꯥꯕꯨ ꯀꯣꯏꯏꯟ ꯏꯟꯅꯗꯨꯅ ꯑꯗꯨꯃꯛ ꯁꯦꯟꯅꯔꯝꯃꯤ꯫ ꯊꯋꯥꯟꯁꯨ ꯃꯇꯝ ꯄꯨꯝꯕꯗ ꯅꯣꯡꯃꯤ ꯅꯣꯡꯃꯤꯗ ꯇꯧꯗꯨꯅ ꯂꯩꯖꯩ꯫ ꯅꯣꯡꯃꯇ ꯑꯁꯥꯎꯕꯒꯤ ꯃꯃꯤ ꯎꯠꯂꯝꯗꯦ꯫ ꯊꯥꯗꯣꯏ ꯃꯄꯨꯔꯣꯏꯕꯕꯨ ꯅꯨꯡꯁꯤꯕ ꯍꯦꯟꯃꯟꯕꯒꯤ ꯑꯗꯨꯃꯛ ꯁꯦꯟꯅꯖꯔꯤꯕꯅꯤ꯫ ꯑꯗꯨꯕꯨ ꯊꯥꯗꯣꯏ ꯂꯩꯃ ꯑꯃ ꯑꯣꯏꯕꯗ ꯃꯇꯤꯛ ꯆꯥꯕꯤꯅꯤ꯫ ꯃꯤꯌꯥꯝꯒꯤ ꯑꯋꯥꯕ ꯀꯌꯥꯗ ꯃꯥꯁꯨ ꯆꯠꯇꯨꯅ ꯑꯗꯨꯃꯛ ꯃꯇꯦꯡ ꯄꯥꯡꯏ꯫ ꯃꯤꯌꯥꯝꯒꯤ ꯑꯋꯥꯕ ꯄꯨꯝꯕ ꯁꯔꯨꯛ ꯌꯥꯗꯨꯅ ꯃꯤꯌꯥꯝꯅ ꯌꯥꯕ ꯃꯍꯥꯔꯥꯅꯤ ꯍꯥꯏꯕꯗꯨ ꯑꯣꯏꯗꯨꯅ ꯃꯆꯥ ꯄꯤꯕ ꯑꯗꯨꯕꯨ ꯅꯥꯎꯀꯣꯟꯗꯨꯅ ꯅꯨꯡꯉꯥꯏꯕ ꯂꯩꯕꯥꯛ, ꯅꯨꯡꯉꯥꯏꯕ ꯏꯃꯨꯡ ꯑꯃ ꯑꯣꯏꯅ ꯅꯨꯡꯉꯥꯏ ꯌꯥꯏꯐꯅ ꯄꯥꯟꯈꯤꯔꯝꯃꯤ꯫